ꯌꯥꯒꯅꯤ ꯍꯥꯏꯕ ꯄꯣꯠ ꯑꯃ ꯍꯣꯝ ꯃꯤꯅꯤꯁꯇ꯭ꯔꯤꯗꯒꯤ ꯑꯃꯨꯛ ꯊꯣꯛꯂꯛꯑꯦ꯫ ꯁꯤ ꯑꯣꯏꯔꯒꯗꯤ ꯑꯩꯈꯣꯏꯗꯅ ꯉꯥꯏꯍꯥꯛ ꯂꯩꯔꯒ ꯀꯩꯅꯣꯝꯃ ꯍꯥꯏꯕ, ꯑꯗꯒꯤ ꯉꯥꯏꯍꯥꯛ ꯂꯩꯔꯒ ꯁꯥꯏꯠ ꯑꯃꯒꯤꯗ ꯇꯣꯡꯁꯤꯜꯂꯒ ꯃꯈꯣꯏꯒꯤ ꯈꯨꯗꯣꯡꯆꯥꯕꯒꯤ ꯃꯇꯨꯡ ꯏꯟꯅ ꯊꯕꯛ ꯇꯧꯕ ꯑꯃ ꯍꯧꯖꯤꯛ ꯇꯧꯔꯤꯁꯦ꯫ ꯑꯗꯒꯤ ꯑꯐꯁꯄꯥꯒꯤ ꯄꯣꯠꯁꯤꯃ ꯀꯟꯅ ꯂꯥꯟ ꯉꯥꯛꯏꯕ, ꯀꯟꯅ ꯂꯥꯟ ꯊꯦꯡꯅꯔꯤꯕ ꯖꯒꯥꯁꯤꯡꯁꯤꯗ ꯑꯐꯁꯄꯥ ꯐꯠ ꯂꯥꯎꯅ ꯊꯝꯖꯤꯜꯂꯛꯏ ꯉꯥꯛꯇꯅꯦꯕ꯫ ꯑꯗꯨꯒ ꯃꯈꯣꯏꯗ ꯁꯞꯄꯣꯔꯠ ꯇꯧꯕ ꯃꯤ ꯑꯃꯅꯤ ꯑꯃꯒ, ꯅꯠꯇ꯭ꯔꯥ? ꯑꯗꯨ ꯑꯣꯏꯇꯥꯔꯒꯗꯤ ꯏꯁꯨꯁꯤ BJPꯅ ꯃꯥꯒꯤ ꯃꯅꯨꯡꯗ ꯂꯣꯏꯁꯤꯟꯒꯗꯧꯕ ꯏꯁꯨ ꯈꯔ ꯌꯥꯎꯔꯤꯕ꯫ ꯑꯗꯨ BJPꯅ ꯗꯤꯁꯤꯄ꯭ꯂꯤꯟ ꯇꯧꯕ ꯑꯃ ꯆꯪꯉꯦꯕ꯫ ꯁꯤ ꯍꯥꯏꯗꯅ BJP ꯆꯩꯕ ꯅꯠꯇꯦ꯫ ꯃꯣꯏꯅ ꯄꯋꯥꯔ ꯄꯥꯏꯔꯝꯗ꯭ꯔꯒꯗꯤ, ꯉꯁꯤ BJPꯅ ꯄꯋꯥꯔ ꯄꯥꯏꯔꯝꯗ꯭ꯔꯒꯗꯤ ꯀꯩꯗꯧꯕꯒꯤ BJPꯗ ꯍꯥꯏꯗꯣꯏꯅꯣ? ꯃꯣꯏꯅ ꯇꯧꯒꯗꯕ ꯊꯕꯛꯅꯤꯁꯦ, ꯃꯣꯏ ꯃꯊꯧꯅꯦꯕ ꯀꯣ꯫ ꯃꯣꯏ ꯃꯁꯤ ꯁꯨꯡꯇꯧ ꯇꯧꯗꯦ, ꯁꯨꯡꯇꯧ ꯇꯧꯗꯦ, ꯑꯣꯟꯈꯠꯂꯒ ꯃꯃꯥꯡꯗꯩ ꯇꯧꯔꯝꯕꯒꯤ ꯆꯨꯝꯊꯣꯛꯄꯅꯤ ꯍꯥꯏ꯫ ꯑꯗꯣ ꯀꯗꯥꯏꯐꯥꯎ ꯆꯨꯝꯊꯣꯛꯑꯒꯦꯕ? ꯃꯌꯥꯝꯁꯨ ꯑꯗꯨꯝ ꯈꯪꯕꯤꯔꯕ ꯋꯥꯐꯝꯅꯤ, ꯒꯨꯗ ꯒꯕꯔꯅꯦꯟꯁꯀꯤ ꯑꯩꯈꯣꯏꯒꯤ ꯁꯦꯂꯦꯕ꯭ꯔꯦꯁꯟ ꯍꯥꯏꯇꯥꯔꯦꯀꯣ꯫ ꯆꯍꯤ ꯈꯨꯗꯤꯡꯒꯤ ꯑꯩꯈꯣꯏꯒꯤ ꯐꯣꯔꯃꯔ ꯄ꯭ꯔꯥꯏꯝ ꯃꯤꯅꯤꯁꯇꯔ ꯑꯇꯜ ꯕꯤꯍꯥꯔꯤ ꯕꯥꯖꯄꯥꯏꯒꯤ ꯃꯄꯣꯛ ꯅꯨꯃꯤꯠ, ꯑꯗꯨꯒ ꯁꯤꯒ ꯀꯣꯏꯟꯁꯥꯏꯠ ꯇꯧꯕꯗ ꯑꯩꯈꯣꯏꯒꯤ ꯚꯥꯔꯠꯀꯤ ꯌꯥꯝꯅ ꯃꯃꯤꯡ ꯂꯩꯔꯕ ꯅꯦꯁꯅꯦꯂꯤꯁ ꯄꯟꯗꯤꯠ ꯃꯗꯟ ꯃꯣꯍꯟ ꯃꯥꯂꯕꯤꯌꯥꯒꯤ ꯃꯄꯣꯛ ꯅꯨꯃꯤꯠ, ꯑꯗꯨꯃꯥꯏꯅ ꯃꯈꯣꯏ ꯑꯅꯤꯒꯤ ꯃꯄꯣꯛ ꯅꯨꯃꯤꯠꯁꯦ ꯉꯁꯤ 25 ꯗꯤꯁꯦꯝꯕꯔꯁꯤꯗ ꯇꯥꯕꯅꯤ꯫ ꯑꯗꯨꯒ ꯁꯤꯒꯤ ꯂꯨꯆꯤꯡꯕ ꯑꯅꯤ ꯍꯥꯏꯇꯥꯔꯦꯀꯣ, ꯑꯗꯨꯒꯨꯝꯕ ꯁꯛꯅꯥꯏꯔꯕ ꯃꯤꯑꯣꯏ ꯑꯅꯤꯁꯤꯒꯤ ꯃꯄꯣꯛ ꯅꯨꯃꯤꯠꯁꯤꯗ ꯒꯨꯗ ꯒꯕꯔꯅꯦꯟꯁ ꯗꯦ ꯍꯥꯏꯗꯅ ꯚꯥꯔꯠ ꯄꯨꯝꯕ ꯁꯤꯟ ꯊꯨꯡꯅ ꯄꯥꯂꯟ ꯇꯧꯔꯒ ꯂꯥꯛꯄ ꯑꯗꯨꯒꯨꯝꯕ ꯅꯨꯃꯤꯠꯅꯤ꯫ ꯃꯁꯤꯃꯛ ꯑꯩꯈꯣꯏꯒꯤ ꯈꯤꯇꯪ ꯅꯩꯅꯖꯔꯕꯗ ꯒꯕꯔꯅꯦꯟꯁꯁꯤ ꯑꯩꯈꯣꯏꯒꯤ ꯗꯦꯃꯣꯀ꯭ꯔꯦꯁꯤ ꯆꯠꯂꯤꯕ ꯂꯩꯕꯥꯛ ꯑꯃꯅꯤꯅ ꯃꯁꯤ ꯑꯩꯈꯣꯏ ꯒꯕꯔꯅꯦꯟꯁꯁꯤ ꯌꯥꯝꯅ ꯁꯦꯔꯤꯌꯁꯂꯤ ꯂꯧꯕ ꯃꯊꯧ ꯇꯥꯏ꯫ ꯃꯔꯝꯗꯤ ꯃꯁꯤ ꯌꯥꯝꯅ ꯆꯥꯎꯕ ꯁ꯭ꯀꯣꯞ ꯑꯃꯅꯤ ꯍꯥꯏꯇꯥꯔꯦ꯫ ꯒꯕꯔꯅꯦꯟꯁ ꯍꯥꯏꯔꯒ ꯑꯩꯈꯣꯏꯒꯤ ꯏꯆꯝ ꯆꯝꯕ ꯄꯣꯠ ꯅꯠꯇꯦ꯫ ꯒꯚꯔꯟꯃꯦꯟ ꯍꯥꯏꯔꯒ ꯒꯚꯔꯟꯃꯦꯟ ꯑꯁꯤꯅ ꯕꯣꯗꯤ ꯑꯃꯅꯤ꯫ ꯁꯔꯀꯥꯔ ꯍꯥꯏꯕꯁꯤꯅ ꯃꯤ ꯈꯔ ꯍꯥꯏꯇꯥꯔꯦ, ꯃꯤ ꯈꯔ ꯑꯗꯨꯅ ꯁꯦꯝꯕ ꯕꯣꯗꯤꯗꯨꯅ ꯒꯚꯔꯟꯃꯦꯟ ꯍꯥꯏꯔꯀꯥꯟꯗ ꯃꯈꯣꯏꯅ ꯇꯧꯔꯤꯕ ꯊꯕꯛꯇꯣ, ꯃꯈꯣꯏꯅ ꯇꯧꯒꯗꯧꯕ ꯊꯕꯛꯇꯨꯅꯦ ꯒꯕꯔꯅꯦꯟꯁ ꯍꯥꯏꯁꯦ꯫ ꯑꯩꯈꯣꯏ ꯒꯚꯔꯟꯃꯦꯟ ꯑꯦꯟ ꯒꯕꯔꯅꯦꯟꯁ ꯍꯥꯏꯁꯦ꯫ ꯑꯗꯨꯅ ꯒꯕꯔꯅꯦꯟꯁꯁꯤꯗ ꯑꯩꯈꯣꯏꯒꯤ ꯁ꯭ꯀꯣꯞꯁꯦ ꯌꯥꯝ ꯆꯥꯎꯈ꯭ꯔꯦ꯫ ꯋꯦꯜꯐꯤꯌꯔ ꯁ꯭ꯇꯦꯠ ꯑꯃꯗꯗꯤ ꯁꯤꯇꯤꯖꯦꯟꯁꯤꯡꯁꯤꯒꯤ ꯑꯩꯈꯣꯏꯒꯤ ꯆꯞ ꯆꯥꯕ ꯗꯦꯃꯣꯀ꯭ꯔꯦꯇꯤꯛ ꯄꯥꯔꯇꯤꯁꯤꯄꯦꯁꯟ, ꯑꯗꯒꯤ ꯑꯩꯈꯣꯏꯒꯤ ꯃꯣꯏꯒꯤ, ꯀꯔꯤ ꯍꯥꯏꯇꯥꯔꯦ, ꯍꯤꯔꯝ ꯈꯨꯗꯤꯡꯃꯛꯇ ꯋꯦꯜꯐꯤꯌꯔ, ꯁꯤ ꯑꯩꯈꯣꯏꯒꯤ ꯁꯔꯀꯥꯔꯅ ꯄꯥꯏꯈꯠꯂꯤꯕ ꯁ꯭ꯀꯤꯝ ꯅꯠꯇ꯭ꯔꯒ ꯑꯦꯅꯤ ꯑꯦꯛꯇꯤꯚꯤꯇꯤ ꯈꯨꯗꯤꯡꯃꯛꯁꯤ ꯃꯈꯣꯏ ꯈꯨꯗꯤꯡꯃꯛꯇ ꯄꯦꯜꯍꯟꯕ, ꯌꯧꯍꯟꯕ ꯌꯥꯝꯅ ꯑꯥꯏꯗꯤꯌꯦꯜ ꯑꯣꯏꯕ ꯀꯟꯁꯦꯞ ꯑꯃꯅꯤ ꯍꯥꯏꯇꯥꯔꯦ, ꯒꯨꯗ ꯒꯕꯔꯅꯦꯟꯁ ꯍꯥꯏꯁꯦ꯫ ꯑꯗꯨꯒ ꯁꯤꯗꯩꯁꯤꯗ ꯃꯔꯨꯑꯣꯏꯅ ꯕꯦꯁꯤꯛ ꯀꯩꯅꯣꯁꯤ ꯀꯩꯅꯣꯗ ꯄꯥꯔꯇꯤꯁꯤꯄꯦꯁꯟꯅꯦꯕ꯫ ꯗꯦꯃꯣꯀ꯭ꯔꯦꯁꯤꯗꯗꯤ ꯄ꯭ꯔꯖꯥ ꯃꯌꯥꯝꯒꯤ, ꯁꯤꯇꯤꯖꯦꯟ ꯃꯌꯥꯝꯒꯤ ꯄꯥꯔꯇꯤꯁꯤꯄꯦꯁꯟ ꯌꯥꯎꯗꯕ ꯌꯥꯗꯦ꯫ ꯑꯗ ꯈ꯭ꯋꯥꯏꯗꯒꯤ ꯃꯦꯟ ꯑꯣꯏꯅ ꯏꯂꯦꯛꯁꯟꯁꯦ, ꯏꯂꯦꯛꯁꯟꯁꯤ ꯄ꯭ꯔꯖꯥ ꯃꯌꯥꯝ ꯑꯃꯅ, ꯑꯩꯈꯣꯏꯒꯤ ꯏꯂꯤꯖꯤꯕꯜ ꯚꯣꯇꯔ ꯃꯌꯥꯝ ꯑꯃꯅ ꯄꯥꯔꯇꯤꯁꯤꯄꯦꯠ ꯇꯧꯔꯤꯗꯅ꯫ ꯑꯗꯨꯅ ꯁꯨꯃꯥꯏꯅ ꯐꯖꯅ ꯁꯔꯀꯥꯔ ꯑꯁꯤꯗ ꯄꯥꯔꯇꯤꯁꯤꯄꯦꯠ ꯇꯧꯍꯟꯕ, not only in times of election, ꯑꯩꯈꯣꯏꯅ ꯍꯣꯜ ꯑꯩꯈꯣꯏꯒꯤ ꯂꯥꯏꯐꯁꯤꯗ ꯒꯚꯔꯟꯃꯦꯟꯠꯀꯤ ꯇꯧꯔꯤꯕ ꯊꯕꯛ ꯏꯪꯈꯥꯡ ꯃꯌꯥꯝꯁꯤꯗ ꯃꯤꯌꯥꯝꯒꯤ ꯄꯥꯔꯇꯤꯁꯤꯄꯦꯁꯟꯁꯦ, ꯑꯩꯈꯣꯏꯒꯤ ꯐꯤꯗꯕꯦꯛ ꯄꯤꯕ, ꯑꯗꯒꯤ ꯄ꯭ꯔꯖꯥ ꯃꯌꯥꯝꯒꯤ ꯑꯩꯈꯣꯏꯒꯤ ꯃꯔꯛ ꯃꯔꯛꯇ ꯊ꯭ꯔꯨ ꯗ ꯃꯦꯗꯤꯌꯥ ꯍꯥꯏꯔꯁꯨꯀꯣ, ꯑꯗꯨꯃꯥꯏꯅ ꯑꯗꯨꯝ ꯄꯥꯔꯇꯤꯁꯤꯄꯦꯠ ꯇꯧꯕ, ꯑꯗꯩ ꯄ꯭ꯔꯦꯁꯔ ꯒ꯭ꯔꯨꯞ ꯃꯌꯥꯝ, ꯁꯤꯚꯤꯜ ꯁꯣꯁꯥꯏꯇꯤ ꯕꯣꯗꯤ ꯃꯌꯥꯝ ꯂꯩꯔꯤꯁꯤꯒ ꯌꯥꯝꯅ ꯀꯣꯑꯣꯔꯗꯤꯅꯦꯁꯟ ꯂꯩꯅ ꯒꯚꯔꯟꯃꯦꯟꯠꯅ ꯊꯕꯛ ꯑꯃ ꯇꯧ ꯇꯥꯔꯒꯁꯨ ꯃꯗꯨꯒꯤ ꯑꯁꯣꯏ ꯑꯉꯥꯝ ꯑꯋꯥꯠꯄꯗꯨꯗ ꯌꯥꯝꯅ ꯀꯟꯁꯇ꯭ꯔꯛꯇꯤꯞ ꯁꯖꯦꯁꯟ ꯄꯤꯔꯀꯥꯟꯗ ꯁꯔꯀꯥꯔꯁꯤ ꯃꯌꯥꯝ ꯄꯨꯝꯅꯃꯛꯀꯤ ꯑꯣꯏꯕ ꯄꯣꯠꯅꯤꯅ ꯈꯜꯂꯀꯥꯟꯗ ꯃꯗꯨꯒꯤ ꯁꯣꯏꯗꯅꯕ ꯃꯦꯟꯈꯠꯃꯤꯟꯅꯔꯒ ꯑꯗꯨꯃꯥꯏꯅ ꯇꯧꯕ ꯄꯥꯔꯇꯤꯁꯤꯄꯦꯁꯟꯁꯤꯃ ꯌꯥꯝ ꯃꯔꯨ ꯑꯣꯏꯕ꯫ ꯑꯗꯨꯒ ꯔꯨꯜ ꯑꯣꯐ ꯂꯣꯁꯦ, ꯔꯨꯜ ꯑꯣꯐ ꯂꯣꯁꯤ ꯑꯩꯈꯣꯏꯒꯤ ꯂꯩꯕꯥꯛ ꯑꯁꯤ ꯂꯣꯅ ꯒꯕꯔꯟ ꯇꯧꯕ ꯍꯥꯏꯇꯥꯔꯦ, ꯃꯤꯅ ꯒꯕꯔꯟ ꯇꯧꯕ ꯅꯠꯇꯕ꯫ ꯂꯩꯕꯥꯛ ꯑꯁꯤꯗ ꯆꯞ ꯆꯥꯕ ꯂꯩꯕꯥꯛ ꯑꯃꯒꯤ ꯀꯣꯟꯁꯇꯤꯇ꯭ꯌꯨꯁꯟ ꯑꯃ ꯂꯩꯔꯀꯥꯟꯗ ꯃꯗꯨꯒꯤ ꯃꯈꯥꯗ ꯔꯨꯜꯁ ꯃꯌꯥꯝ ꯑꯃ ꯁꯦꯝꯃꯀꯥꯟꯗ ꯃꯗꯨꯒꯤ ꯃꯇꯝ ꯃꯇꯝꯒꯤ ꯂꯥꯛꯏꯕ ꯏꯁꯨꯁ ꯃꯌꯥꯝ ꯑꯃ ꯊꯦꯡꯅꯕꯀꯣ꯫ ꯔꯨꯜ ꯑꯣꯐ ꯂꯣ ꯍꯥꯏꯕꯁꯤꯗꯗꯤ ꯃꯤꯆꯪ ꯃꯤꯈꯥꯏ ꯅꯥꯏꯕ ꯌꯥꯗ꯭ꯔꯦ꯫ ꯑꯋꯥꯡꯕ ꯑꯅꯦꯝꯕ, ꯑꯗꯒꯤ ꯀꯝꯃꯨꯅꯤꯇꯤꯒꯤ ꯗꯤꯐꯔꯦꯟꯁ, ꯑꯗꯒꯤ ꯏꯊꯅꯤꯁꯤꯇꯤꯒꯤ ꯀꯔꯤꯝꯇ ꯂꯩꯇꯅ, as a citizen of the nation ꯍꯥꯏꯇꯥꯔꯦ, ꯄ꯭ꯔꯖꯥ ꯃꯌꯥꯝꯁꯤ ꯎꯔꯀꯥꯟꯗ ꯔꯨꯜ ꯑꯣꯐ ꯂꯣꯁꯤꯅ ꯂꯣꯏꯅꯃꯛ ꯒꯕꯔꯟ ꯇꯧꯕ, ꯑꯗꯒꯤ ꯁꯔꯀꯥꯔꯅ ꯇꯧꯔꯤꯕ ꯊꯕꯛꯁꯤꯡꯁꯦ ꯇ꯭ꯔꯥꯟꯁꯄꯦꯔꯦꯟꯁꯤ ꯂꯩꯕ, ꯍꯥꯏꯗꯤ ꯄ꯭ꯔꯖꯥꯗ ꯌꯥꯝꯅ ꯃꯃꯨꯠ ꯇꯥꯅ ꯄ꯭ꯔꯖꯥꯁꯤꯡꯅ ꯑꯗꯨꯝ ꯎꯖꯕ, ꯈꯪꯍꯟꯕ ꯌꯥꯕꯒꯤ ꯇ꯭ꯔꯥꯟꯁꯄꯦꯔꯦꯟꯁꯤ ꯂꯩꯕ꯫ ꯍꯣꯏ, ꯈꯪꯕ ꯌꯥꯗꯕ ꯒꯚꯔꯟꯃꯦꯟꯠꯀꯤ ꯁꯦꯀ꯭ꯔꯦꯁꯤ ꯊꯝꯒꯗꯧꯕ ꯑꯦꯔꯤꯌꯥ ꯃꯌꯥꯝ ꯑꯃꯗꯤ ꯂꯩꯀꯣ꯫ ꯑꯗꯨ ꯅꯠꯇꯕ ꯑꯌꯥꯝꯕꯗꯤ ꯉꯁꯥꯏꯒꯤ ꯁꯔꯀꯥꯔꯒꯤ ꯑꯦꯛꯇꯤꯚꯤꯇꯤꯁꯤꯡꯁꯤ ꯈꯪꯕ, ꯑꯗꯒꯤ ꯃꯤꯌꯥꯝꯒꯤ ꯑꯃꯨꯛ ꯑꯄꯥꯝꯕ, ꯃꯤꯌꯥꯝꯒꯤ ꯑꯦꯁꯄꯤꯔꯦꯁꯟꯁꯤꯡꯁꯤꯁꯨ ꯉꯁꯥꯏꯒꯤ ꯒꯚꯔꯟꯃꯦꯟꯠ ꯍꯥꯏꯔꯤꯕ ꯕꯣꯗꯤꯁꯤꯅ ꯈꯪꯕ, ꯑꯗꯨꯅ ꯑꯩꯈꯣꯏꯒꯤ ꯇꯨ ꯋꯦ ꯀꯩꯅꯣ ꯍꯥꯏꯇꯥꯔꯦ, ꯄꯥꯔꯇꯤꯁꯤꯄꯦꯁꯟꯁꯦ꯫ ꯑꯗꯨ ꯔꯨꯜ ꯑꯣꯐ ꯂꯣꯁꯤꯃ ꯂꯩꯕ, ꯇ꯭ꯔꯥꯟꯁꯄꯦꯔꯦꯟꯁꯤ ꯂꯩꯕ, ꯑꯗꯒꯤ ꯔꯦꯁꯄꯣꯟꯁꯤꯞꯅꯦꯁꯁꯦ꯫ ꯀꯔꯤꯒꯨꯝꯕ ꯑꯃ ꯊꯣꯛꯑꯀꯥꯟꯗ ꯔꯦꯁꯄꯣꯟ ꯇꯧꯕ, ꯀꯔꯤꯒꯨꯝꯕ ꯏꯁꯨ ꯑꯃ ꯊꯣꯛꯑꯀꯥꯟꯗ, ꯀꯔꯤꯒꯨꯝꯕ ꯄ꯭ꯔꯣꯕ꯭ꯂꯦꯝ ꯑꯃ ꯊꯣꯛꯑꯀꯥꯟꯗ ꯒꯚꯔꯟꯃꯦꯟꯠꯅ ꯔꯦꯁꯄꯣꯟ ꯇꯧꯕꯁꯦ ꯌꯥꯝꯅ ꯁ꯭ꯋꯤꯐ ꯑꯣꯏꯅ ꯑꯃꯗꯤ ꯌꯥꯝꯅ ꯋꯤꯠ ꯖꯁꯇꯤꯁ ꯀꯣ, ꯔꯦꯁꯄꯣꯟ ꯇꯧꯕ꯫ ꯑꯗꯒꯤ ꯁꯤꯗꯩꯁꯤꯗ ꯌꯥꯝꯅ ꯃꯔꯨ ꯑꯣꯏꯁꯦ ꯑꯦꯀꯥꯎꯟꯇꯦꯕꯤꯂꯤꯇꯤ ꯀꯣ꯫ ꯀꯔꯤꯒꯨꯝꯕ ꯑꯃ ꯁꯣꯏꯔꯦ, ꯀꯔꯤꯒꯨꯝꯕ ꯑꯃ ꯀꯩꯅꯣ ꯇꯧꯔꯦ ꯍꯥꯏꯔꯁꯨ ꯄ꯭ꯔꯖꯥꯗ ꯑꯦꯀꯥꯎꯟꯇꯦꯕꯜ ꯑꯣꯏꯕ꯫ ꯄ꯭ꯔꯖꯥꯗ ꯑꯦꯀꯥꯎꯟꯇꯦꯕꯜ ꯑꯣꯏꯕ ꯍꯥꯏꯁꯦ ꯃꯥꯒꯤ ꯂꯦꯖꯤꯁꯂꯦꯇꯤꯚ ꯏꯟꯁꯇꯤꯇ꯭ꯌꯨꯁꯟ ꯃꯌꯥꯝꯗꯨꯗ, ꯍꯥꯏꯗꯤ ꯄꯥꯔꯂꯤꯌꯥꯃꯦꯟꯠꯇ, ꯁ꯭ꯇꯦꯠ ꯑꯦꯁꯦꯝꯕ꯭ꯂꯤꯗ ꯑꯣꯏꯔꯤꯁꯦ꯫ ꯁꯨꯃꯥꯏꯅ ꯇꯧꯗꯅ ꯑꯦꯀꯥꯎꯟꯇꯦꯕꯜ ꯑꯣꯏꯕ, ꯑꯩꯅ ꯑꯔꯥꯟꯕ ꯑꯃ ꯇꯧꯔꯁꯨ ꯃꯗꯨ ꯑꯩ ꯃꯤꯌꯥꯝꯗ ꯑꯦꯀꯥꯎꯟꯇꯦꯕꯜ ꯑꯣꯏꯕ ꯍꯥꯏꯇꯥꯔꯦ꯫ ꯁꯤꯒꯨꯝꯕ ꯃꯌꯥꯝ ꯂꯩ꯫ ꯑꯗꯒꯤ ꯑꯃꯨꯛ ꯃꯔꯨꯑꯣꯏꯅ ꯒꯨꯗ ꯒꯚꯔꯅꯦꯟꯁꯁꯤꯗ ꯈ꯭ꯋꯥꯏꯗꯒꯤ ꯏꯝꯄꯣꯔꯇꯦꯟ ꯑꯣꯏꯅ ꯂꯧꯕ ꯌꯥꯕꯁꯦ ꯑꯩꯈꯣꯏꯒꯤ freedom of speech and expression ꯍꯥꯏꯇꯥꯔꯦ꯫ ꯃꯣꯁ ꯏꯝꯄꯣꯔꯇꯦꯟꯂꯤ ꯃꯦꯗꯤꯌꯥꯁꯦ, ꯐ꯭ꯔꯤ ꯃꯦꯗꯤꯌꯥ ꯑꯣꯏꯕ꯫ ꯃꯦꯗꯤꯌꯥꯁꯤꯅ ꯑꯩꯈꯣꯏꯒꯤ ꯂꯩꯕꯥꯛꯀꯤ ꯑꯀꯥꯏꯕ ꯅꯠꯇꯕꯗ ꯃꯥꯅ ꯐꯣꯡꯗꯣꯔꯛꯏꯕ ꯁꯖꯦꯁꯟ ꯃꯌꯥꯝ ꯑꯃ, ꯑꯗꯒꯤ ꯄꯤꯔꯤꯕ ꯀꯩꯅꯣꯁꯦ, ꯐ꯭ꯔꯤꯗꯝ ꯍꯥꯏꯇꯥꯔꯦ, ꯃꯦꯗꯤꯌꯥꯒꯤ ꯐ꯭ꯔꯤꯗꯝꯁꯦ ꯐꯖꯅ ꯂꯩꯕ, ꯑꯗꯨꯒ ꯁꯤꯇꯤꯖꯦꯟꯁꯤꯡꯁꯨ ꯃꯥꯒꯤ right to speech and expression ꯀꯣ, ꯑꯅꯤꯡꯕ ꯑꯄꯥꯝꯕ ꯐꯣꯡꯗꯣꯛꯑꯀꯥꯟꯗ, ꯁꯤꯁꯨ ꯁꯔꯀꯥꯔꯒꯤ ꯒꯨꯗ ꯒꯚꯔꯅꯦꯟꯁ ꯄꯨꯔꯛꯅꯕ ꯍꯣꯠꯅꯕꯗ ꯑꯆꯧꯕ ꯀꯩꯅꯣ ꯑꯃꯅꯦꯕꯀꯣ꯫ ꯑꯗꯨꯅ ꯒꯨꯗ ꯒꯚꯔꯅꯦꯟꯁꯀꯤ ꯁꯦꯂꯦꯕ꯭ꯔꯦꯁꯟ ꯇꯧꯕꯁꯦ ꯑꯩꯗꯤ ꯁꯦꯂꯦꯕ꯭ꯔꯦꯁꯟ ꯍꯥꯏꯅꯤꯡꯉꯤ꯫ ꯀꯩꯒꯤꯅꯣꯗ ꯑꯩꯈꯣꯏ ꯄꯣꯛꯄꯒꯨꯝꯕ ꯀꯩꯒꯨꯝꯕ ꯍꯔꯥꯎ ꯅꯨꯡꯉꯥꯏꯕꯒꯤ ꯄꯣꯠꯅꯦꯕꯀꯣ꯫ ꯕꯥꯔꯊ ꯑꯦꯅꯤꯚꯔꯁꯔꯤꯒꯨꯝꯕꯁꯦ ꯁꯦꯂꯦꯕ꯭ꯔꯦꯁꯟ ꯍꯥꯏꯗꯅ, ꯑꯗꯨꯒ ꯑꯁꯤꯕꯒꯤ ꯇꯧꯕ ꯈꯣꯠꯄꯗꯨꯅ ꯑꯣꯕꯖꯥꯔꯚꯦꯟꯁ ꯍꯥꯏꯗꯅ꯫ ꯑꯗꯨꯅ ꯒꯨꯗ ꯒꯚꯔꯅꯦꯟꯁꯀꯤ ꯁꯦꯂꯦꯕ꯭ꯔꯦꯁꯟ ꯇꯧꯕ ꯑꯁꯦ ꯈ꯭ꯋꯥꯏꯗꯒꯤ ꯐꯕ ꯑꯗꯨꯒꯨꯝꯕ ꯀꯩꯅꯣꯅꯦꯅ ꯂꯧꯏ, ꯄꯥꯂꯣꯟꯅꯦꯅ ꯂꯧꯏ꯫ ꯑꯗꯣ ꯑꯇꯣꯞꯄ ꯃꯌꯥꯝ ꯇꯧꯔꯤꯗꯅ, ꯑꯇꯣꯞꯄꯁꯦ ꯀ꯭ꯂꯤꯟꯂꯤꯅꯦꯁ ꯗꯦ ꯇꯧꯔꯤ, ꯑꯗꯒꯤ ꯑꯇꯩ ꯑꯇꯩ ꯃꯇꯝ ꯃꯇꯝꯒꯤꯀꯣ, ꯑꯗꯒꯤ ꯑꯩꯈꯣꯏꯒꯤ ꯂꯤꯗꯔꯁꯤꯡꯁꯤꯒꯤ ꯃꯄꯣꯛ ꯅꯨꯃꯤꯠꯇ, ꯑꯗꯒꯤ ꯂꯩꯈꯤꯗꯕꯗ ꯇꯧꯕꯁꯤꯅ, ꯁꯝꯅ ꯍꯥꯏꯔꯕꯗ ꯑꯦꯟꯇꯤ ꯇꯦꯔꯣꯔꯤꯖꯝ ꯗꯦ ꯀꯥꯏꯅ ꯇꯧꯔꯤꯕ, ꯁꯤꯒꯤ ꯃꯌꯥꯝꯁꯤꯅ ꯄ꯭ꯔꯖꯥ ꯃꯌꯥꯝꯁꯤꯗ ꯇꯣꯏꯅ ꯑꯩꯈꯣꯏꯗ ꯔꯤꯃꯥꯏꯟ ꯇꯧꯍꯜꯂꯦꯕ꯫ ꯄ꯭ꯔꯖꯥ ꯃꯌꯥꯝꯒꯤ ꯃꯥꯏꯟꯁꯤꯗ ꯑꯩꯈꯣꯏꯒꯤ ꯑꯦꯟꯂꯥꯏꯇꯟ ꯇꯧꯍꯟꯕ, ꯑꯦꯋꯥꯔꯅꯦꯁ ꯄꯤꯕꯒꯤ ꯃꯁꯤ ꯄꯥꯔꯠ ꯑꯃꯅꯦꯕꯀꯣ꯫ ꯑꯗꯨ ꯒꯨꯗ ꯒꯚꯔꯅꯦꯟꯁ ꯋꯤꯛ ꯑꯃ ꯁꯦꯂꯦꯕ꯭ꯔꯦꯠ ꯇꯧꯕ ꯁꯔꯀꯥꯔ ꯑꯃꯅꯀꯣ, ꯃꯁꯤꯗꯤ ꯌꯥꯝꯅ ꯇꯧꯐꯗ꯭ꯔꯕ ꯍꯥꯏꯇꯥꯔꯦ, ꯇꯧꯐꯗ꯭ꯔꯕ ꯊꯕꯛ ꯑꯃꯅꯤ꯫ ꯃꯁꯤ ꯇꯧꯒꯗꯕꯅꯤ꯫ ꯇꯧꯕꯇꯕꯨ ꯍꯧꯖꯤꯛ ꯂꯥꯛꯏꯕ ꯑꯩꯈꯣꯏꯅ ꯈꯟꯅꯔꯤꯕ ꯇꯣꯄꯤꯛꯁꯤꯒꯤ ꯏꯁꯨꯁꯤꯗꯤ ꯃꯅꯤꯄꯨꯔꯒꯤ ꯉꯁꯤ ꯂꯩꯔꯤꯕ ꯁꯤꯆꯨꯋꯦꯁꯟ ꯑꯁꯤꯒ, ꯑꯗꯒꯤ ꯒꯨꯗ ꯒꯚꯔꯅꯦꯟꯁ ꯍꯥꯏꯔꯤꯕ ꯑꯩꯈꯣꯏꯒꯤ ꯀꯟꯁꯦꯞꯁꯤꯒ ꯑꯅꯤꯁꯦ ꯈꯤꯇꯪ ꯑꯩꯈꯣꯏ ꯇꯥꯏꯑꯣꯟꯅꯅ ꯆꯠꯄ꯭ꯔꯥ? ꯑꯗ ꯁꯤ ꯍꯥꯏꯗꯅ ꯑꯩꯈꯣꯏꯅ ꯃꯤꯒꯤ ꯔꯨꯇꯤꯟ ꯁꯦꯂꯦꯕ꯭ꯔꯦꯁꯟ ꯑꯃ ꯇꯧꯀꯥꯟꯗ ꯑꯩꯈꯣꯏꯅ ꯃꯗꯨ ꯇꯧꯕ ꯌꯥꯗꯦ ꯅꯠꯇ꯭ꯔꯒ ꯇꯧꯕ ꯐꯠꯇꯦ ꯍꯥꯏꯕꯗꯤ ꯂꯥꯟꯒꯅꯤ ꯍꯥꯏꯇꯥꯔꯦ꯫ ꯑꯗꯨꯗꯤ ꯇꯧꯒꯗꯕꯅꯤ꯫ ꯑꯗꯨꯕꯨ ꯃꯗꯨꯒꯤ ꯄꯥꯡꯊꯣꯛꯏꯕ ꯒꯨꯗ ꯒꯚꯔꯅꯦꯟꯁꯀꯤ ꯋꯤꯛ ꯁꯦꯂꯦꯕ꯭ꯔꯦꯁꯟꯁꯦ, ꯁꯤꯅ ꯍꯦꯟꯅ ꯀꯥꯟꯅꯕ ꯑꯃ ꯄꯨꯔꯛꯑꯀꯥꯟꯗ ꯃꯗꯨꯗ ꯏꯂꯤꯃꯦꯟ ꯃꯌꯥꯝ ꯑꯃ ꯃꯌꯥꯝꯅ ꯄꯨꯊꯣꯔꯛꯏꯕ ꯐꯤꯗꯕꯦꯛ ꯃꯌꯥꯝꯗꯨꯅ ꯂꯩꯕꯥꯛꯀꯤ ꯁꯥꯟꯇꯤ ꯄꯨꯅꯕ ꯍꯣꯠꯅꯕꯗ ꯀꯥꯟꯅꯕ ꯑꯣꯏꯅ ꯐ꯭ꯔꯨꯠꯐꯨꯜ ꯑꯣꯏꯕ ꯀꯩꯅꯣꯃ, ꯁꯦꯂꯦꯕ꯭ꯔꯦꯁꯟ ꯑꯃ ꯑꯣꯏꯍꯟꯅꯤꯡꯉꯤ ꯍꯥꯏꯇꯥꯔꯦ ꯑꯩꯒꯤ ꯃꯣꯠꯇ꯫ ꯑꯗꯨꯕꯨ ꯁꯤ ꯑꯗꯨꯝ ꯒꯨꯗ ꯒꯕꯔꯅꯦꯟꯁ ꯇꯧꯒꯗꯕꯅꯤ꯫ ꯑꯗꯨ ꯃꯅꯤꯄꯨꯔꯒꯤ ꯂꯩꯔꯤꯕ ꯍꯧꯖꯤꯛ ꯍꯧꯖꯤꯛꯀꯤ ꯁꯤꯆꯨꯋꯦꯁꯟ ꯑꯁꯤꯗꯗꯤ ꯒꯨꯗ ꯒꯕꯔꯅꯦꯟꯁ ꯈꯛꯇꯒꯤ ꯋꯥ ꯅꯠꯇꯦ, ꯑꯦꯕ꯭ꯔꯤ ꯇꯥꯏꯞ ꯑꯣꯐ ꯁꯦꯂꯦꯕ꯭ꯔꯦꯁꯟ ꯀꯣ, ꯂꯩꯔꯤꯕ ꯀꯩꯅꯣꯁꯤꯡꯁꯤ ꯈꯤꯇꯪ ꯔꯤꯂꯤꯚꯦꯟꯁ ꯈꯤꯇꯪ ꯆꯥꯟꯅꯗꯕ꯭ꯔꯥ ꯍꯥꯏꯅꯁꯨ ꯈꯜꯂꯤ꯫ ꯍꯧꯖꯤꯛ ꯂꯩꯔꯤꯁꯤ totally law and order fail ꯑꯣꯏꯔꯦ ꯍꯥꯏꯕꯁꯤ ꯂꯩꯕꯥꯛ ꯃꯤꯌꯥꯝꯅ ꯑꯗꯨꯝ ꯍꯥꯏꯔꯕ ꯄꯣꯠꯅꯦꯕꯀꯣ꯫ ꯑꯗꯒꯤ ꯂꯩꯔꯤꯕ ꯒꯚꯔꯟꯃꯦꯟꯠꯁꯤ ꯂꯩꯇ꯭ꯔꯕ꯭ꯔꯥ ꯍꯥꯏꯕꯁꯤ ꯌꯥꯝꯅ ꯇꯣꯏꯅ ꯃꯤꯌꯥꯝꯅ ꯍꯪꯕ ꯀꯣꯏꯁꯟꯅꯦꯕ, ꯁꯔꯀꯥꯔꯁꯤꯕꯨ ꯂꯩꯔꯤꯕ꯭ꯔꯥ ꯀꯥꯏꯅ ꯍꯥꯏꯕꯁꯦ꯫ ꯁꯤꯗꯤ ꯄꯥꯔꯇꯤꯒꯤ ꯂꯥꯏꯟꯗ ꯀꯣꯡꯒ꯭ꯔꯦꯁ ꯄꯥꯔꯇꯤꯅ ꯍꯥꯏꯕ ꯅꯠꯇꯕꯗ ꯃꯅꯤꯄꯨꯔ ꯃꯤꯌꯥꯝꯅ ꯑꯗꯨꯝ ꯍꯥꯏꯕ ꯍꯥꯏꯇꯥꯔꯦ꯫ ꯑꯗꯒꯤ ꯍꯧꯖꯤꯛ ꯂꯩꯔꯤꯕ ꯁꯦꯟꯇꯔ ꯁ꯭ꯇꯦꯠ ꯔꯤꯂꯦꯁꯟꯗꯁꯨ ꯑꯩꯈꯣꯏ ꯃꯅꯤꯄꯨꯔ ꯃꯤꯌꯥꯝꯅ ꯌꯥꯝꯅ ꯄꯦꯟꯗꯕ, ꯀꯩꯒꯨꯝꯕ ꯑꯩꯈꯣꯏꯒꯤ ꯏꯟꯗꯤꯌꯥꯒꯤ ꯐꯦꯗꯔꯦꯁꯟꯁꯦ, ꯏꯟꯗꯤꯌꯥꯒꯤ ꯐꯦꯗꯔꯦꯁꯟꯁꯤꯗꯩꯁꯤꯗ ꯂꯩꯒꯗꯕ ꯃꯥꯒꯤ ꯃꯥꯒꯤ ꯏꯌꯔꯃꯥꯔꯛ ꯇꯧꯗꯨꯅ ꯂꯩꯔꯕ ꯃꯥꯒꯤ ꯀꯩꯅꯣꯁꯤꯡꯁꯦ, ꯂꯣ ꯑꯦꯟ ꯑꯣꯔꯗꯔ ꯀꯅꯥꯅ ꯉꯥꯛꯀꯅꯤ, ꯀꯅꯥꯅ ꯀꯔꯤ ꯇꯧꯒꯅꯤ ꯍꯥꯏꯕꯁꯤꯗ ꯁꯦꯟꯇꯔꯒꯤ ꯊꯕꯛ ꯃꯌꯥꯝ ꯑꯃ, ꯁ꯭ꯇꯦꯠꯀꯤ ꯊꯕꯛ ꯃꯌꯥꯝ ꯑꯃ, ꯁꯦꯟꯇꯔꯒ ꯁ꯭ꯇꯦꯠꯀ ꯀꯔꯤ ꯔꯤꯂꯦꯁꯟ ꯂꯩꯒꯗꯒꯦ ꯀꯥꯏꯁꯦ ꯂꯣꯏꯅ ꯗꯤꯐꯥꯏꯟ ꯇꯧꯔꯒ ꯂꯣꯒꯤ ꯃꯈꯥꯗ ꯂꯣꯏ ꯂꯩꯔꯕꯅꯦꯕ꯫ ꯑꯗꯨꯕꯨ ꯍꯟꯗꯛꯀꯤ ꯍꯧꯈꯤꯕ ꯑꯦꯔꯥꯎꯟ 2 ꯌꯔꯁ ꯍꯥꯏꯇꯥꯔꯦ, ꯆꯍꯤ 2ꯃꯨꯛꯀꯤ ꯃꯇꯝꯁꯤꯗꯗꯤ ꯃꯁꯤ ꯐꯦꯗꯔꯦꯜ ꯏꯁꯇ꯭ꯔꯛꯆꯔꯁꯤꯗꯁꯨ ꯀꯥꯏꯔꯛꯄ ꯍꯥꯏꯇꯥꯔꯦ꯫ ꯑꯗꯨ ꯃꯅꯤꯄꯨꯔꯒꯤ ꯂꯩꯔꯤꯕ ꯁꯔꯀꯥꯔ ꯑꯁꯤꯅ, ꯁ꯭ꯇꯦꯠ ꯑꯃꯒꯤ ꯁꯔꯀꯥꯔ ꯑꯁꯤꯅ, ꯐꯦꯗꯔꯦꯇꯤꯡ ꯌꯨꯅꯤꯠꯁꯤꯅ ꯃꯥꯒꯤ ꯇꯧꯅꯤꯡꯕ ꯁꯛꯇꯤꯁꯦ ꯄꯨꯊꯣꯛꯑꯒ ꯊꯕꯛ ꯇꯧꯕ ꯉꯝꯗꯕꯒꯤ ꯌꯥꯝ ꯁꯣꯟꯊꯈꯤꯕ, ꯁꯦꯟꯇꯔꯗ ꯀꯥ ꯍꯦꯟꯅ ꯗꯤꯄꯦꯟ ꯇꯧꯈꯤꯕꯀꯣ, ꯁꯦꯟꯇꯔꯅ ꯍꯥꯏꯕ ꯉꯥꯛꯇꯗ ꯏꯜꯂꯒ ꯆꯠꯂꯕ꯭ꯔꯥ ꯀꯥꯏꯅ ꯍꯥꯏꯕ ꯃꯤꯌꯥꯝꯒꯤ ꯀꯣꯏꯁꯟ ꯂꯥꯛꯑꯦꯕ꯫ ꯑꯗꯨꯅ ꯑꯩꯒꯤ ꯃꯣꯠꯇꯗꯤ ꯑꯩ ꯑꯍꯥꯟꯕ ꯔꯥꯎꯟꯁꯤꯗ ꯌꯥꯝ ꯁꯥꯡꯅ ꯊꯝꯖꯔꯔꯣꯏ꯫ ꯃꯅꯤꯄꯨꯔꯒꯤ ꯁꯤꯆꯨꯋꯦꯁꯟ ꯃꯤꯌꯥꯝꯅ ꯄꯨꯝꯅꯃꯛꯅ ꯂꯣꯏꯅ ꯈꯪꯅꯔꯕ ꯋꯥꯐꯝꯅꯤ꯫ ꯑꯗꯨꯅ ꯂꯩꯔꯤꯕ ꯐꯤꯕꯝꯁꯤꯗ ꯑꯩꯈꯣꯏ ꯒꯨꯗ ꯒꯕꯔꯅꯦꯟꯁꯁꯦ ꯁꯦꯂꯦꯕ꯭ꯔꯦꯁꯟ ꯇꯧꯕ, ꯑꯣꯕꯖꯔꯚꯦꯟꯁ ꯇꯧꯕ ꯑꯗꯨ ꯀꯩꯁꯨ ꯀꯥꯏꯗꯦ꯫ ꯕꯠ ꯍꯧꯖꯤꯛ ꯂꯩꯔꯤꯕ ꯐꯤꯕꯝꯁꯤꯗꯗꯤ ꯑꯩꯈꯣꯏꯅ ꯒꯨꯗ ꯒꯕꯔꯅꯦꯟꯁꯅꯤ ꯍꯥꯏꯗꯅ ꯀ꯭ꯂꯦꯝ ꯇꯧꯕꯁꯦ, ꯀ꯭ꯂꯦꯝ ꯇꯧꯕꯗꯤ ꯇꯧꯍꯟꯅꯤꯡꯗꯦ ꯍꯥꯏꯇꯥꯔꯦ꯫ ꯑꯣꯀꯦ, ꯑꯣꯖꯥ, thank you so much. ꯑꯩꯈꯣꯏꯒꯤ ꯒꯨꯗ ꯒꯕꯔꯅꯦꯟꯁ ꯄꯥꯡꯊꯣꯛꯄ ꯍꯥꯏꯕꯁꯤ ꯆꯍꯤ ꯈꯨꯗꯤꯡꯒꯤꯁꯨ ꯄꯥꯡꯊꯣꯛꯑꯒ ꯂꯥꯛꯏꯕꯅꯤ꯫ ꯃꯁꯤ ꯑꯗꯨꯝ ꯑꯐꯕ ꯄꯣꯠꯅꯤ, ꯑꯗꯨꯝ ꯑꯩꯈꯣꯏꯅ ꯑꯗꯨꯝ ꯌꯥꯏ꯫ ꯇꯧꯕꯇꯕꯨ ꯍꯥꯏ ꯀꯥꯟꯗ ꯃꯔꯨꯑꯣꯏꯅ ꯍꯧꯖꯤꯛꯀꯤ ꯃꯅꯤꯄꯨꯔꯗ ꯂꯥꯛꯑꯀꯥꯟꯗꯗꯤ ꯍꯥꯏꯕ ꯇꯥꯔꯦ, ꯍꯧꯖꯤꯛ ꯍꯧꯖꯤꯛ ꯇꯁꯦꯡꯅ ꯏꯔꯥꯡꯁꯦ ꯀꯟꯅ ꯊꯣꯛꯑꯀꯥꯟꯗ ꯂꯩꯔꯤꯕꯅꯤ, ꯋꯥꯔꯣꯏꯁꯤꯟ ꯑꯃ ꯄꯨꯔꯛꯄ ꯉꯝꯗꯗꯅ꯫ ꯑꯁꯤꯒꯤꯁꯨ ꯃꯊꯛꯇ ꯁꯦꯟꯇꯔꯅ ꯃꯤꯠꯌꯦꯡ ꯆꯪꯕꯤꯕꯁꯦ ꯋꯥꯠꯄꯒꯤ ꯌꯥꯝꯅ ꯄꯦꯟꯅꯗꯕ ꯍꯥꯏꯕ ꯇꯥꯔꯦ, ꯂꯥꯏꯕꯛ ꯊꯤꯕ ꯑꯗꯨꯒꯨꯝꯕ ꯑꯩꯈꯣꯏꯒꯤ ꯀꯩꯅꯣ ꯁꯤꯆꯨꯋꯦꯁꯟ ꯑꯃꯈꯛꯇꯁꯨ ꯂꯩꯕꯒꯤ ꯇꯥꯡꯀꯛꯇꯨꯅꯤ ꯍꯥꯏꯕ ꯇꯥꯔꯦ ꯍꯧꯖꯤꯛ ꯍꯧꯖꯤꯛ ꯂꯩꯔꯤꯕꯁꯦ꯫ ꯑꯗꯨꯅ ꯃꯅꯤꯄꯨꯔꯗ ꯁꯤꯃꯛ ꯄꯥꯡꯊꯣꯛꯄꯁꯤꯗꯤ ꯑꯩꯈꯣꯏꯅ ꯈꯇꯪ ꯑꯣꯖꯥꯅꯁꯨ ꯊꯝꯕꯤꯔꯦ, ꯅꯣꯠ ꯑꯣꯟꯂꯤ this ꯍꯥꯏꯕ ꯇꯥꯔꯦ, ꯑꯦꯅꯤ ꯀꯥꯏꯟ ꯑꯣꯐ ꯁꯦꯂꯦꯕ꯭ꯔꯦꯁꯟ ꯄꯥꯡꯊꯣꯛꯄ ꯃꯇꯝꯗ ꯍꯦꯛꯇ ꯑꯩꯈꯣꯏꯁꯦ ꯍꯥꯟꯅꯒꯤ ꯃꯍꯧꯁꯥ ꯑꯗꯨꯃꯥꯏꯅ ꯂꯥꯛꯄ ꯃꯇꯝꯗ ꯍꯔꯥꯎꯅ ꯅꯨꯡꯉꯥꯏꯅ ꯌꯥꯝꯅ ꯇꯌꯥꯡ ꯇꯁꯣꯏꯅ ꯄꯥꯡꯊꯣꯛꯄꯒꯤ ꯋꯥꯐꯝꯗꯨꯃꯗꯤ ꯂꯩꯇꯕꯒꯤ ꯄꯣꯠꯁꯤꯃ ꯑꯗꯨꯝ ꯂꯩꯔꯦ ꯍꯥꯏꯕ ꯇꯥꯔꯦ꯫ Because Manipur is on the verge of violence. ꯍꯧꯖꯤꯛ ꯌꯥꯝꯅ ꯑꯩꯈꯣꯏꯒꯤ ꯍꯥꯠꯅ ꯁꯨꯅꯕ ꯃꯤꯍꯥꯠ ꯃꯤꯄꯨꯟꯒꯤ ꯇꯪꯗꯨ ꯂꯩꯇꯥꯗꯕ ꯐꯤꯕꯝꯁꯤꯗ ꯂꯩꯔꯤꯕꯅꯤꯅ ꯌꯥꯝ ꯅꯨꯡꯉꯥꯏꯖꯩ꯫ Thank you so much. ꯃꯊꯪꯁꯦ ꯑꯩ ꯑꯣꯖꯥ ꯅꯤꯀꯦꯟꯗ ꯑꯃꯨꯛ ꯂꯥꯛꯆꯒꯦ꯫ ꯑꯣꯖꯥ, ꯑꯩꯈꯣꯏꯒꯤ ꯑꯐꯕ ꯂꯩꯉꯥꯛ ꯑꯃ, ꯒꯨꯗ ꯒꯕꯔꯅꯥꯟꯁ ꯍꯥꯏ ꯇꯥꯔꯗꯤ, ꯑꯣꯏꯒꯦ ꯍꯥꯏ ꯇꯥꯔꯒꯗꯤ ꯃꯁꯤꯗ ꯀꯔꯤ ꯀꯔꯤ ꯑꯦꯂꯤꯃꯦꯟꯠꯁꯤꯡ, ꯀꯔꯤ ꯀꯔꯤ ꯃꯆꯥꯛꯁꯤꯡ ꯆꯪꯉꯤꯅ ꯍꯥꯏꯕ ꯃꯇꯝꯗ ꯑꯩꯈꯣꯏꯒꯤ ꯇꯣꯉꯥꯟ ꯇꯣꯉꯥꯟꯕ ꯀꯩꯅꯣꯁꯤꯡꯅ ꯃꯌꯥꯝ ꯄꯤꯔꯒ, ꯃꯔꯨꯑꯣꯏꯅ ꯑꯩꯈꯣꯏꯒꯤ ꯋꯥꯔꯜ ꯕꯦꯡꯛꯇꯒ ꯄꯤꯕꯁꯦ ꯑꯣꯖꯥꯅꯁꯨ ꯄꯟꯕꯗ ꯌꯥꯎꯕꯤꯈꯤꯕꯁꯤ ꯑꯩꯈꯣꯏ ꯉꯁꯥꯏꯒꯤ ꯄꯥꯔꯇꯤꯁꯤꯄꯦꯁꯟ, ꯑꯗꯒꯤꯗꯤ ꯑꯩꯈꯣꯏꯗꯤ ꯀꯟꯁꯦꯟꯁꯁ ꯑꯣꯔꯤꯌꯦꯟꯇꯦꯗ ꯑꯣꯏꯕ, ꯑꯗꯨꯒ ꯑꯦꯀꯥꯎꯟꯇꯦꯕꯤꯂꯤꯇꯤ, ꯇ꯭ꯔꯥꯟꯁꯄꯦꯔꯦꯟꯁꯤ, ꯑꯗꯒꯤ ꯔꯦꯁꯄꯣꯟꯁꯤꯞꯅꯦꯁ ꯌꯥꯎꯔꯤ, ꯑꯗꯨꯒ ꯑꯩꯈꯣꯏꯒꯤ ꯏꯐꯦꯛꯇꯤꯞ ꯑꯣꯏꯕ ꯒꯚꯔꯟꯃꯦꯟꯠ, ꯑꯗꯨꯒ ꯏꯀ꯭ꯋꯤꯇꯦꯕꯜ, ꯑꯗꯨꯒ ꯏꯟꯀ꯭ꯂꯨꯁꯤꯞꯅꯦꯁ ꯌꯥꯎꯔꯤ, ꯔꯨꯜ ꯑꯣꯐ ꯂꯣ ꯍꯥꯏꯕꯅꯆꯤꯡꯕ ꯃꯌꯥꯝ ꯑꯃ ꯌꯥꯎꯔꯤ ꯍꯥꯏꯕ ꯇꯥꯔꯦ꯫ ꯑꯗꯨꯒ ꯍꯧꯖꯤꯛ ꯍꯧꯖꯤꯛ present condition of governance in Manipur ꯍꯥꯏꯕ ꯇꯥꯔꯦ, ꯃꯁꯤꯗ ꯂꯥꯛꯑꯀꯥꯟꯗ ꯃꯅꯤꯄꯨꯔꯒꯤ ꯑꯩꯈꯣꯏꯒꯤ ꯀꯟꯇꯦꯛꯁꯁꯦ ꯂꯥꯛꯄꯗꯗꯤ ꯅꯦꯁꯅꯦꯜꯒꯤ ꯄꯣꯂꯤꯁꯤ ꯄ꯭ꯔꯣꯒ꯭ꯔꯥꯝ, ꯑꯗꯨꯒ ꯁ꯭ꯇꯦꯠꯀꯤ ꯑꯣꯏꯕ ꯑꯩꯈꯣꯏꯒꯤ ꯁ꯭ꯄꯦꯁꯤꯐꯤꯛ ꯑꯣꯏꯕ ꯃꯌꯥꯝꯁꯨ ꯄꯥꯏꯈꯠꯂꯤ꯫ ꯃꯃꯥꯡꯗꯁꯨ ꯍꯥꯏꯐꯦꯠ ꯄꯟꯖꯈꯤꯕ ꯒꯣ ꯇꯨ ꯍꯤꯜ ꯑꯗꯨ ꯑꯗꯥ, ꯑꯗꯩ ꯒꯣ ꯇꯨ ꯚꯤꯂꯦꯖ, ꯑꯗꯒꯤ MSRLMꯒꯤ, ꯑꯗꯒꯤ ꯑꯩꯈꯣꯏꯒꯤ ꯀꯩꯅꯣ ꯁ꯭ꯀꯨꯜꯁꯤꯡ ꯐꯒꯠꯍꯟꯁꯤ ꯀꯥꯏꯅ ꯍꯥꯏꯕꯅꯆꯤꯡꯕꯒꯤ ꯃꯌꯥꯝ ꯄꯣꯠ ꯑꯃꯈꯛ ꯂꯩꯔꯤ꯫ ꯃꯁꯤ ꯀꯗꯥꯏ ꯐꯥꯎꯕ ꯍꯣꯠꯅꯔꯤ ꯍꯥꯏꯕ ꯄꯣꯠꯇꯤ ꯂꯩꯔꯤ꯫ ꯀꯗꯥꯏ ꯐꯥꯎꯕ ꯁ꯭ꯋꯥꯏꯁꯤꯗ ꯌꯦꯡꯉꯀꯥꯟꯗ ꯑꯩꯈꯣꯏꯅ, ꯀꯩ ꯍꯥꯏꯅꯤ, ꯏꯝꯄ꯭ꯂꯤꯃꯦꯟ ꯇꯧꯔꯕꯒꯦ ꯃꯅꯤꯄꯨꯔꯒꯤ ꯒꯕꯔꯅꯥꯟꯁꯁꯤ, ꯃꯁꯤ ꯑꯩꯈꯣꯏꯅ ꯀꯃꯥꯏꯅ ꯏꯚꯥꯂꯨꯋꯦꯠ ꯇꯧꯕ ꯌꯥꯏ, ꯃꯥꯒꯤ ꯑꯩꯈꯣꯏꯒꯤ ꯀꯩꯅꯣꯁꯦ ꯍꯥꯏꯕ ꯇꯥꯔꯦ, ꯏꯟꯗꯦꯛꯁꯁꯦ ꯀꯃꯥꯏꯅ ꯂꯩꯔꯤꯅ ꯑꯩꯈꯣꯏꯅ ꯌꯦꯡꯕ ꯌꯥꯏ, ꯑꯣꯖꯥ? ꯒꯕꯔꯅꯦꯟꯁꯇꯤ ꯇꯁꯦꯡꯅ ꯍꯥꯏꯔꯕꯗ ꯂꯩꯔꯤꯕ ꯁꯔꯀꯥꯔꯁꯤ ꯂꯩꯇ꯭ꯔꯦꯅ ꯑꯩꯈꯣꯏꯗꯤ ꯍꯥꯏꯔꯕꯅꯦ, ꯂꯩꯇꯕꯒ ꯆꯞ ꯃꯥꯟꯅꯔꯦꯅ꯫ ꯍꯥꯏꯗꯤ ꯃꯃꯥꯡꯗꯁꯨ ꯃꯌꯥꯝ ꯑꯃ ꯐꯣꯡꯗꯣꯛꯅꯈꯤꯕ ꯂꯩꯈ꯭ꯔꯦ꯫ ꯑꯗꯨ ꯁꯔꯀꯥꯔꯁꯤ ꯂꯩꯇꯕꯒ ꯆꯞ ꯃꯥꯟꯅꯔꯦ꯫ ꯑꯗꯨꯅ ꯃꯁꯤꯗꯤ ꯑꯣꯜꯃꯣꯁ ꯁ꯭ꯇꯦꯠ ꯒꯚꯔꯟꯃꯦꯟꯠꯁꯤ ꯂꯩꯇ꯭ꯔꯦ꯫ ꯑꯗꯨꯅ ꯁꯦꯟꯇꯔꯅ ꯂꯣꯏꯅ ꯁꯨꯞꯅ ꯄꯥꯏꯁꯜꯂꯒ ꯃꯣꯏꯅ ꯇꯧ ꯇꯧ ꯍꯥꯏꯕꯗꯨꯗ ꯑꯩꯈꯣꯏꯒꯤ ꯗꯦꯜꯂꯤꯒꯤ ꯄꯨꯡꯂꯣꯟꯗꯨꯗ ꯖꯒꯣꯏ ꯁꯥꯔꯒ ꯂꯩꯔꯕꯅꯦꯅ ꯍꯥꯏꯔꯕꯅꯦꯕ꯫ ꯑꯗꯨꯅ ꯒꯕꯔꯅꯦꯟꯁ ꯂꯩꯇꯕ ꯃꯐꯝꯗ ꯒꯨꯗ ꯒꯕꯔꯅꯦꯟꯁ ꯀꯃꯥꯏꯅ ꯂꯩꯗꯣꯏꯅꯣ? ꯒꯕꯔꯅꯦꯟꯁ ꯐꯥꯎꯕ ꯂꯩꯇ꯭ꯔꯕꯅꯦꯕ ꯁꯤꯗꯀꯣ꯫ ꯑꯗꯨꯅ ꯑꯩꯈꯣꯏꯅ ꯒꯨꯗ ꯒꯕꯔꯅꯦꯟꯁꯀꯤ ꯂꯩ ꯂꯩꯇꯦ ꯍꯥꯏꯕꯒꯤ ꯄꯣꯠꯁꯤꯗꯤ ꯑꯃꯨꯛ ꯌꯥꯝꯅ ꯍꯟꯖꯤꯟ ꯅꯩꯅꯗ꯭ꯔꯒꯁꯨꯀꯣ, ꯃꯃꯥꯡꯗꯁꯨ ꯃꯌꯥꯝ ꯊꯝꯕꯤꯈ꯭ꯔꯦ꯫ ꯍꯧꯖꯤꯛ ꯂꯩꯔꯤꯕ ꯄꯣꯠꯁꯤꯡꯁꯤꯗ ꯈ꯭ꯋꯥꯏꯗꯒꯤ ꯑꯩꯈꯣꯏꯒꯤ ꯈꯤꯇꯪ ꯂꯩꯊꯣꯛꯑꯒꯀꯣ, ꯏꯝꯄꯣꯔꯇꯦꯟ ꯑꯣꯏꯔꯤꯕ ꯄꯣꯠꯇꯤ ꯀꯩꯅꯣꯗ, ꯁꯦꯟꯇꯔꯁꯤꯅ ꯑꯩꯈꯣꯏꯒꯤ ꯃꯅꯤꯄꯨꯔꯗ ꯌꯦꯡꯉꯤꯕ ꯃꯤꯠꯌꯦꯡꯁꯦ, ꯃꯁꯤ ꯑꯩꯈꯣꯏ ꯈꯤꯇꯪ ꯍꯛꯆꯤꯟꯅ ꯂꯧꯕ ꯑꯃ ꯆꯪꯉꯦꯕ꯫ ꯁꯦꯟꯇꯔꯅ ꯃꯅꯤꯄꯨꯔꯒꯤ ꯏꯁꯨꯁꯤ ꯗꯥꯏꯒꯅꯣꯁ ꯇꯧꯔꯕ꯭ꯔꯥ ꯇꯧꯗꯕ꯭ꯔꯥ ꯍꯥꯏꯕꯁꯦ ꯑꯩꯈꯣꯏꯅ ꯌꯥꯝ ꯆꯤꯡꯅꯩꯁꯦ ꯑꯗꯨꯅꯤ꯫ ꯃꯥꯒꯤ ꯚꯔꯁꯟꯁꯤ ꯉꯥꯏꯍꯥꯛ ꯂꯩꯇꯅ ꯁꯨꯝ ꯍꯣꯡꯕꯁꯤꯗ, ꯃꯔꯝꯗꯤ ꯀꯩꯒꯤꯅꯣ ꯍꯥꯏꯕ ꯃꯇꯝꯗ, ꯂꯣꯏꯁꯤꯜꯂꯛꯄꯒꯤ ꯁꯣꯂꯨꯁꯟ ꯄꯨꯔꯛꯄꯁꯤꯗ ꯁꯦꯟꯇꯔꯒꯤ ꯑꯆꯧꯕ ꯈꯨꯠ ꯑꯃ ꯆꯪꯉꯤꯑꯕ꯫ ꯃꯅꯤꯄꯨꯔ ꯃꯤꯌꯥꯝꯗꯤ ꯂꯣꯏ ꯒ꯭ꯌꯥꯟ ꯇꯥꯔꯦ꯫ ꯃꯌꯥꯝꯅꯗꯤ ꯃꯤꯌꯥꯝ ꯄꯨꯟꯗꯦ ꯈꯣꯠꯇꯦ, CSO ꯄꯨꯟꯗꯦ ꯍꯥꯏꯕꯒꯤ ꯋꯥꯅꯤ꯫ ꯑꯩꯈꯣꯏꯒꯤ ꯋꯥꯈꯜꯂꯣꯟꯁꯦ ꯑꯌꯥꯝꯕꯅ ꯂꯣꯏ ꯃꯥꯟꯅꯔꯦꯕ ꯍꯧꯖꯤꯛꯁꯦ, ꯑꯣꯜꯃꯣꯁ ꯑꯩꯅ ꯌꯦꯡꯖꯕ ꯃꯇꯝꯗ꯫ ꯑꯗꯨꯒ ꯁ꯭ꯇꯦꯠ ꯒꯚꯔꯟꯃꯦꯟꯠꯁꯦ ꯄꯨꯔꯥ ꯑꯩꯈꯣꯏ ꯀꯔꯤ ꯍꯥꯏꯇꯥꯔꯦ, ꯑꯩꯈꯣꯏꯒꯤ ꯄꯄꯦꯠ ꯒꯚꯔꯟꯃꯦꯟꯠ ꯑꯃ ꯑꯣꯏꯅ ꯂꯩꯔꯕꯅꯦꯕ ꯍꯧꯖꯤꯛꯁꯦ꯫ ꯍꯧꯖꯤꯛ ꯂꯩꯔꯤꯕ ꯃꯅꯤꯄꯨꯔꯒꯤ ꯏꯔꯥꯡ ꯀꯜꯂꯀꯥꯟꯁꯤꯗ ꯃꯅꯤꯄꯨꯔꯒꯤ ꯑꯣꯅꯔꯦꯕꯜ CMꯅ ꯀꯃꯦꯟ ꯄꯤꯕ ꯃꯇꯝꯗ ꯋꯥꯔꯧꯕꯤꯕꯕꯨꯗꯤ ꯌꯥꯏ ꯃꯣꯏꯅꯀꯣ꯫ ꯑꯗꯣ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯑꯗꯒꯤ ꯑꯣꯅꯔꯦꯕꯜ ꯍꯣꯝ ꯃꯤꯅꯤꯁꯇꯔ ꯑꯃꯤꯠ ꯁꯥꯍ ꯂꯩꯔꯝꯗ꯭ꯔꯗꯤ ꯃꯅꯤꯄꯨꯔ ꯂꯩꯔꯝꯃꯣꯏꯒ ꯍꯥꯏꯕꯀꯣ, ꯍꯥꯏꯒꯠꯂꯛꯑꯕꯅꯦꯕ꯫ ꯑꯗꯨꯅ ꯁꯤꯒꯤ ꯐꯤꯕꯝꯁꯤ ꯌꯧꯅ ꯁꯣꯛꯆꯜꯂꯕ ꯑꯩꯈꯣꯏꯒꯤ, ꯁꯣꯟꯖꯜꯂꯕ ꯑꯗꯨꯒꯨꯝꯕ ꯁ꯭ꯇꯦꯠ ꯁꯔꯀꯥꯔꯅꯦꯕ ꯍꯧꯖꯤꯛꯁꯦ꯫ ꯑꯗꯨꯛꯀꯤ ꯃꯇꯤꯛ ꯁꯣꯜꯂꯦ ꯍꯥꯏꯅꯤꯡꯗ꯭ꯔꯦ ꯍꯥꯏꯇꯥꯔꯦ꯫ ꯑꯗꯨꯅ ꯒꯚꯔꯟꯃꯦꯟꯠꯁꯤ ꯐꯦꯜ ꯑꯣꯏꯔꯦ, ꯂꯩꯇ꯭ꯔꯦ, ꯂꯩꯇ꯭ꯔꯦꯅ ꯂꯧꯔꯦ, ꯂꯤꯖꯤꯇꯤꯃꯦꯠ ꯑꯦꯛꯁꯟ ꯑꯝꯇ ꯇꯧꯗ꯭ꯔꯦ꯫ ꯑꯦꯅꯤ ꯀꯅꯥꯒꯨꯝꯕ ꯑꯣꯔꯒꯅꯥꯏꯖꯦꯁꯟ ꯑꯃꯅ ꯋꯥ ꯑꯃ ꯉꯥꯡꯕ, ꯑꯗꯩ ꯀꯅꯥꯒꯨꯝꯕ ꯂꯦꯖꯤꯁꯂꯦꯇꯔ MLA ꯑꯃꯅ ꯂꯩꯕꯥꯛ ꯊꯨꯒꯥꯏꯅꯕ ꯋꯥ ꯑꯦꯛꯁꯟ ꯃꯌꯥꯝ ꯑꯃ ꯇꯧꯔꯛꯄ, ꯑꯗꯒꯤ ꯇꯣꯉꯥꯟ ꯇꯣꯉꯥꯟꯕ ꯕꯣꯗꯤ ꯃꯌꯥꯝ ꯑꯃꯅ ꯇꯧꯔꯛꯄ ꯃꯇꯝꯗ ꯁꯔꯀꯥꯔꯅ ꯑꯦꯛꯁꯟꯁꯤ, ꯆꯞ ꯆꯥꯕ ꯑꯦꯛꯁꯟ ꯑꯝꯇ ꯂꯧꯗ꯭ꯔꯦꯕ ꯍꯧꯖꯤꯛꯁꯦ꯫ ꯉꯁꯥꯏ ꯃꯃꯥꯡꯗꯁꯨ ꯄꯟꯕꯤꯈ꯭ꯔꯦ, ꯀꯩꯁꯨ ꯅꯠꯇꯕ ꯑꯥꯔꯃꯤꯒꯤ ꯀꯦꯝꯄꯁ ꯃꯅꯨꯡꯗꯒꯤ ꯃꯤ ꯃꯥꯡꯕꯒꯤ ꯋꯥꯐꯝ ꯍꯧꯖꯤꯛ ꯐꯣꯡ ꯐꯣꯡ ꯁꯥꯅ ꯂꯩꯔꯤ꯫ ꯑꯗꯨ ꯍꯥꯏꯅꯔꯒꯗꯤ ꯔꯤꯄ꯭ꯂꯥꯏꯁꯦ ꯑꯃ ꯍꯦꯛꯇ ꯄꯤꯔꯛꯀꯅꯦꯕꯀꯣ꯫ ꯔꯤꯄ꯭ꯂꯥꯏꯁꯦ ꯑꯩꯈꯣꯏꯒꯤ ꯂꯟꯁꯣꯠꯄꯤ ꯄꯥꯎꯈꯨꯝ ꯋꯥꯠꯇꯦꯅ ꯑꯗꯨꯝ ꯑꯗꯨ ꯇꯧꯔꯤ, ꯑꯗꯥ ꯇꯧꯔꯤ, NIAꯗ ꯁꯤꯟꯅꯕ ꯍꯥꯏꯁꯦ ꯃꯁꯤ ꯊꯥꯛ ꯌꯥꯝ ꯋꯥꯡꯉꯕꯅꯤꯒ ꯍꯥꯏꯕꯒꯨꯝꯕꯀꯣ꯫ ꯑꯗꯒꯤ ꯃꯅꯤꯄꯨꯔꯒꯤ ꯏꯔꯥꯡ ꯀꯜꯂꯀꯥꯟꯗꯨꯗ ꯃꯌꯥꯝꯒꯤ ꯁꯦꯟꯇꯤꯃꯦꯟꯁꯦ ꯈꯪꯗꯅ ꯄꯉꯥꯡꯗ ꯉꯥꯡꯕ, ꯑꯗꯨꯒ ꯁꯦꯟꯇ꯭ꯔꯦꯜ ꯒꯚꯔꯟꯃꯦꯟꯠꯕꯨ ꯄꯪꯊꯥꯗ ꯊꯥꯒꯠꯄ ꯍꯥꯏꯇꯥꯔꯦ꯫ ꯑꯗꯨꯒ ꯁꯦꯟꯇ꯭ꯔꯦꯜ ꯒꯚꯔꯟꯃꯦꯟꯠꯁꯦ ꯑꯩꯈꯣꯏꯅ ꯂꯥꯏꯗꯧꯅ ꯈꯜꯂꯒ ꯇꯧꯔꯕꯅꯤꯅ, ꯑꯩꯈꯣꯏ ꯁ꯭ꯇꯦꯠ ꯒꯚꯔꯟꯃꯦꯟꯠꯁꯤꯗꯤ ꯅꯤꯜ ꯆꯠꯂꯦ, ꯑꯝꯇ ꯂꯩꯇ꯭ꯔꯦꯕꯀꯣ꯫ ꯑꯗ ꯁꯔꯀꯥꯔꯁꯤ ꯂꯩꯇ꯭ꯔꯕꯅꯤꯅ ꯒꯨꯗ ꯒꯚꯔꯅꯦꯟꯁꯀꯤ ꯀꯣꯏꯁꯟꯁꯦ ꯑꯦꯔꯥꯏꯁ ꯇꯧꯗ꯭ꯔꯦ ꯃꯅꯤꯄꯨꯔꯗ꯫ ꯍꯣꯏ, celebration for the sake of celebration ꯇꯧꯖꯕꯗꯨꯗꯤ ꯀꯩꯁꯨ ꯀꯥꯏꯗꯦ, ꯑꯗꯨꯒ ꯑꯗꯨꯗꯨꯗ ꯀ꯭ꯂꯦꯝ ꯀꯩꯝꯇ ꯇꯧꯅꯤꯡꯉꯥꯏ ꯂꯩꯇꯦ꯫ ꯃꯅꯤꯄꯨꯔꯒꯤ ꯆꯤꯐ ꯃꯤꯅꯤꯁꯇꯔꯅ ꯑꯇꯩ ꯂꯣꯏ ꯇꯣꯛꯑꯁꯤ, ꯄ꯭ꯔꯖꯥꯒꯤ ꯇꯣꯛꯑꯁꯦꯕ꯫ ꯃꯅꯤꯄꯨꯔꯒꯤ ꯆꯤꯐ ꯃꯤꯅꯤꯁꯇꯔꯅ ꯀꯔꯤꯒꯨꯝꯕ ꯄꯥꯔꯇꯤꯀꯨꯂꯔ ꯑꯦꯔꯤꯌꯥ ꯈꯔꯗꯒꯤ ꯍꯦꯟꯗꯣꯛꯅ ꯆꯠꯄ ꯉꯝꯗ꯭ꯔꯕꯅꯦꯕ, ꯃꯥꯒꯤ ꯄ꯭ꯔꯖꯦꯟꯁꯁꯦ ꯐꯤꯜ ꯇꯧꯕ ꯉꯝꯗ꯭ꯔꯕꯅꯦꯕ, ꯑꯇꯩ ꯂꯣꯏ ꯇꯣꯛꯊꯣꯛꯑꯁꯤ, ꯄ꯭ꯔꯖꯥꯒꯤ ꯁꯦꯐꯇꯤ, ꯄ꯭ꯔꯣꯄꯔꯇꯤ ꯁꯦꯐꯇꯤ ꯂꯣꯏ ꯇꯣꯛꯑꯁꯦꯕꯀꯣ꯫ ꯆꯤꯐ ꯃꯤꯅꯤꯁꯇꯔ ꯑꯃꯅ ꯁꯤꯒꯤ ꯚꯦꯂꯤ ꯑꯦꯔꯤꯌꯥꯁꯤꯗꯒꯤ ꯍꯥꯏꯒꯠꯈꯤꯕꯗ ꯆꯠꯄ ꯌꯥꯗꯕꯁꯦ ꯂꯣꯏꯅ ꯃꯥꯏꯀꯩ ꯈꯨꯗꯤꯡꯃꯛꯇ ꯀꯣꯏꯁꯜꯂ ꯂꯩꯈ꯭ꯔꯕꯅꯤ, ꯅꯠꯇ꯭ꯔꯥ? ꯑꯗꯩ ꯃꯃꯥꯡꯗꯁꯨ ꯄꯟꯕꯤꯈ꯭ꯔꯦ, ꯈ꯭ꯔꯤꯁꯃꯥꯁꯀꯤ ꯅꯨꯡꯉꯥꯏꯔꯕ ꯅꯨꯃꯤꯠꯁꯤꯒꯤ ꯌꯧꯔꯝꯗꯥꯏꯗ ꯈ꯭ꯔꯤꯁꯃꯥꯁ ꯏꯞꯇꯒꯤ ꯀꯥꯞꯊꯔꯛꯇꯅ ꯍꯧꯖꯤꯛ ꯍꯧꯖꯤꯛ ꯈꯨꯟ ꯉꯥꯛꯄ ꯃꯌꯥꯝ ꯑꯃꯅ ꯊꯦꯡꯅꯔꯤꯕꯅꯦꯕ꯫ ꯑꯗꯒꯤ ꯅꯥꯀꯜ ꯑꯃꯔꯣꯝꯗꯅ ꯈꯨꯟ ꯉꯥꯛꯄ ꯃꯌꯥꯝ ꯐꯥꯒꯠꯄꯒꯤ, ꯑꯗꯒꯤ FIR ꯆꯟꯗꯅ ꯊꯝꯕꯒꯤ ꯃꯌꯥꯝ ꯑꯃ ꯂꯩꯔꯤꯀꯣ꯫ ꯑꯗꯩ ꯈꯨꯠꯂꯥꯏ ꯐꯥꯒꯠꯇꯅ ꯈꯣꯠꯇꯅ ꯇꯧꯕꯒꯤ꯫ ꯑꯗꯣ ꯈꯨꯟ ꯉꯥꯛꯄꯅ ꯀꯃꯥꯏꯅ ꯊꯣꯛꯂꯛꯈꯤꯕꯅꯣ? ꯈꯨꯟ ꯉꯥꯛꯄ ꯍꯥꯏꯁꯦ ꯍꯦꯛꯇ ꯑꯩ ꯈꯨꯟ ꯉꯥꯛꯎꯔꯒꯦꯅ ꯈꯨꯠꯂꯥꯏ ꯄꯥꯏꯔ ꯊꯣꯛꯂꯛꯄ ꯅꯠꯇꯦ꯫ ꯂꯩꯕꯥꯛꯁꯤꯗ ꯂꯩꯔꯤꯕ ꯒꯚꯔꯟꯃꯦꯟꯠꯁꯤꯅ ꯇꯧꯖꯒꯗꯕ ꯃꯊꯧ, ꯁꯦꯀ꯭ꯌꯨꯔꯤꯇꯤꯁꯤꯡꯅ ꯇꯧꯒꯗꯕ ꯃꯊꯧ ꯆꯞ ꯆꯥꯅ ꯇꯧꯔꯛꯇꯕꯗꯒꯤ ꯏꯃꯥ ꯂꯩꯕꯥꯛꯇꯤ ꯀꯟꯗꯕ ꯌꯥꯗꯦ ꯍꯥꯏꯗꯅ ꯃꯥꯒꯤ ꯃꯥꯒꯤ ꯊꯋꯥꯏ ꯈꯨꯕꯥꯛꯇ ꯍꯥꯞꯄꯒ ꯂꯩꯖ ꯂꯩꯖꯕ ꯆꯩ ꯊꯥꯡ ꯄꯥꯏꯗꯅ ꯊꯣꯛꯂꯛꯈꯤꯕ ꯉꯥꯛꯇꯅꯦꯕ꯫ ꯑꯗꯨꯅ ꯁꯤꯒꯨꯝꯕꯒꯤ ꯒꯚꯔꯅꯦꯟꯁꯁꯤꯗꯤ ꯆꯍꯤ 2ꯒꯤ ꯃꯌꯥꯁꯤꯗ ꯁꯨꯡꯂꯩ ꯂꯩꯔꯛꯇ꯭ꯔꯕ ꯄꯣꯠꯅꯤ꯫ ꯍꯧꯖꯤꯛ ꯃꯃꯥꯡꯗ ꯑꯩꯈꯣꯏꯅ ꯄꯟꯈꯤꯕ ꯔꯨꯜ ꯑꯣꯐ ꯂꯣ, ꯇ꯭ꯔꯥꯟꯁꯄꯦꯔꯦꯟꯁꯤꯒꯗꯨ ꯂꯣꯏ ꯇꯣꯛꯑꯁꯦꯕ꯫ ꯇ꯭ꯔꯥꯟꯁꯄꯦꯔꯦꯟꯁꯤ, ꯑꯦꯀꯥꯎꯟꯇꯦꯕꯤꯂꯤꯇꯤꯒꯤ ꯂꯣꯏ ꯇꯣꯛꯑꯀꯥꯟꯗ ꯈ꯭ꯋꯥꯏꯗꯒꯤ ꯂꯨꯔꯤꯗꯤ ꯃꯤꯑꯣꯏꯕꯒꯤ ꯂꯥꯏꯐꯁꯤ ꯄ꯭ꯔꯣꯇꯦꯛꯁꯟ ꯇꯧꯕ ꯉꯝꯗ꯭ꯔꯦ꯫ ꯃꯅꯤꯄꯨꯔꯒꯤ ꯆꯤꯐ ꯃꯤꯅꯤꯁꯇꯔꯅ ꯄꯥꯔꯇꯤꯀꯨꯂꯔ ꯖꯒꯥ ꯑꯃꯗꯒꯤ ꯍꯦꯟꯗꯣꯛꯅ ꯆꯠꯄ ꯉꯝꯗ꯭ꯔꯦ꯫ ꯀꯅꯥꯒꯨꯝꯕ ꯑꯃꯅ ꯃꯉꯣꯟꯗ ꯇꯧꯔꯛꯄ ꯑꯦꯛꯁꯟ, ꯑꯥꯏꯟꯒꯤ ꯋꯥꯡꯃꯗ ꯇꯧꯔꯛꯄꯗ ꯑꯦꯛꯁꯟ ꯑꯝꯇ ꯂꯧꯈꯠꯄ ꯉꯝꯗ꯭ꯔꯦ꯫ ꯃꯥ ꯃꯁꯥꯃꯛꯀꯤ ꯃꯟꯇ꯭ꯔꯤꯅ, MLAꯅ ꯃꯥꯒꯤ ꯂꯩꯕꯥꯛꯁꯤ ꯊꯨꯒꯥꯏꯅꯕ ꯍꯣꯠꯅꯕꯗ ꯆꯪꯁꯤꯜꯂꯛꯏꯕ ꯁ꯭ꯇꯦꯞꯁꯤꯡꯁꯤꯗ ꯀꯔꯤꯝꯇ ꯇꯧꯗꯅ ꯑꯗꯨꯝ ꯂꯩꯔꯦ, ꯅꯠꯇ꯭ꯔꯥ? ꯆꯩꯔꯛꯁꯤꯗꯩꯁꯤꯗ ꯁꯦꯟꯇ꯭ꯔꯦꯜ ꯒꯣꯔꯃꯦꯟꯅ ꯑꯃꯨꯛ ꯉꯥꯏꯍꯥꯛ ꯂꯩꯔꯒ ꯑꯃ ꯉꯥꯡ, ꯉꯥꯏꯍꯥꯛ ꯂꯩꯔꯒ ꯑꯃ ꯉꯥꯡ, ꯏꯁꯨꯁꯤ ꯗꯥꯏꯒꯅꯣꯁ ꯐꯖꯅ ꯇꯧꯕꯤꯗ꯭ꯔꯦ꯫ ꯑꯗꯨꯅ ꯍꯧꯖꯤꯛ ꯑꯩꯈꯣꯏꯅ ꯌꯥꯝ ꯀꯤꯔꯤꯕ ꯑꯦꯔꯤꯌꯥꯗꯤ ꯑꯗꯨꯅꯤ꯫ ꯁꯦꯟꯇꯔꯗ ꯑꯩꯈꯣꯏꯅ ꯌꯥꯝꯅ ꯁꯁꯄꯤꯁꯤꯌꯁ ꯀꯩꯅꯣꯝꯃ, ꯃꯤꯠꯌꯦꯡ ꯑꯃ ꯌꯦꯡꯉꯤꯁꯦ ꯀꯩꯅꯣ ꯍꯥꯏꯀꯥꯟꯗ, ꯃꯣꯏ ꯀꯔꯤꯅꯣ ꯇꯧꯗꯣꯏꯁꯦ? ꯉꯥꯏꯍꯥꯛ ꯂꯩꯔꯒ ꯂꯣ ꯑꯦꯟ ꯑꯣꯔꯗꯔꯅꯤ ꯍꯥꯏ꯫ ꯂꯣ ꯑꯦꯟ ꯑꯣꯔꯗꯔꯅꯤ ꯍꯥꯏꯕ ꯇꯥꯔꯒꯗꯤ ꯁ꯭ꯇꯦꯠꯀꯤ ꯂꯩꯔꯤꯕ ꯅꯈꯣꯏꯅ ꯁ꯭ꯇꯦꯠꯀꯤ ꯁꯔꯀꯥꯔꯁꯤꯅ ꯁꯣꯟꯖꯕꯩ ꯇꯧꯖꯕꯅꯤ ꯍꯥꯏꯅ ꯏꯟꯊꯣꯔꯛꯄ ꯌꯥꯕꯒꯤ ꯄꯣꯠ ꯑꯃꯈꯛ ꯂꯨꯝꯃꯒ ꯂꯩꯕꯁꯨ ꯃꯥꯜꯂꯦꯕ꯫ ꯑꯗꯒꯤ ꯍꯧꯖꯤꯛ ꯕꯣꯔꯗꯔ ꯐꯦꯟꯁꯤꯡꯒꯤ ꯃꯇꯥꯡꯁꯤꯁꯨ ꯑꯩꯈꯣꯏꯅ ꯃꯃꯥꯡꯗ ꯈꯪꯉꯦ, ꯕꯣꯔꯗꯔ ꯐꯦꯟꯁꯤꯡꯁꯤ ꯃꯃꯥꯡꯗ ꯀꯤꯂꯣꯃꯤꯇꯔ 10 ꯑꯃꯗꯤ ꯈꯥꯔꯒ ꯂꯩꯔꯝꯃꯦ, ꯃꯃꯥꯡꯒꯤ UP ꯒꯚꯔꯟꯃꯦꯟꯠꯀꯤ ꯃꯇꯝꯗꯒꯤ꯫ ꯑꯗꯒꯤꯗꯤ ꯑꯃꯨꯛ ꯍꯟꯗꯛ ꯈꯥꯔꯁꯦ ꯍꯥꯏꯗꯅ ꯃꯈꯥ ꯇꯥꯅ ꯈꯥꯅꯕꯒꯤ ꯂꯩꯔꯤꯕ ꯁꯔꯀꯥꯔꯁꯤꯅ ꯃꯌꯥꯝ ꯑꯃ ꯂꯥꯎꯊꯣꯛꯈ꯭ꯔ ꯃꯇꯨꯡꯗ ꯏꯀꯨꯏ ꯀꯨꯏꯗꯅ ꯀꯨꯀꯤ ꯇꯥꯕ ꯑꯦꯔꯤꯌꯥꯁꯤꯡꯗꯗꯤ ꯃꯁꯤ ꯈꯥꯕꯒꯤ ꯊꯕꯛꯁꯤ ꯊꯦꯡꯊꯅꯤꯅ ꯑꯃꯨꯛ ꯍꯥꯏꯈ꯭ꯔꯦꯕ꯫ ꯑꯗꯨꯅ ꯁꯤꯗꯩꯁꯤꯗ ꯀꯔꯥꯏꯋꯥꯏꯗꯅꯣꯃ ꯅꯥꯀꯜ ꯑꯃꯗ ꯅꯞꯁꯜꯂꯒ ꯇꯣꯡꯁꯤꯟꯕ ꯑꯃ ꯌꯥꯎꯔꯤꯕ꯫ ꯑꯗꯒꯤꯗꯤ FMRꯁꯦ ꯑꯃꯨꯛ ꯍꯥꯏꯔꯦ, FMRꯁꯨ ꯆꯠꯅꯔꯔꯣꯏꯅ ꯍꯟꯗꯛ ꯏꯀꯨꯏ ꯀꯨꯏꯗꯅ ꯍꯥꯏꯔꯕ ꯃꯇꯨꯡꯗ, ꯍꯧꯖꯤꯛ ꯑꯃꯨꯛ ꯉꯁꯤ ꯉꯔꯥꯡꯁꯤꯗ ꯑꯃꯨꯛ ꯑꯩꯈꯣꯏꯒꯤ ꯆꯪꯊꯣꯛ ꯆꯪꯁꯤꯟ ꯌꯥꯕꯒꯤ ꯄꯣꯠꯁꯦ 10 ꯀꯤꯂꯣꯃꯤꯇꯔꯗꯗꯤ ꯑꯁꯥꯝ ꯔꯥꯏꯐꯜꯁꯀꯤ ꯑꯌꯥꯕ ꯌꯥꯎꯔꯒ ꯌꯥꯒꯅꯤ ꯍꯥꯏꯕ ꯄꯣꯠ ꯑꯃ ꯍꯣꯝ ꯃꯤꯅꯤꯁꯇ꯭ꯔꯤꯗꯒꯤ ꯑꯃꯨꯛ ꯊꯣꯛꯂꯛꯑꯦ꯫ ꯁꯤ ꯑꯣꯏꯔꯒꯗꯤ ꯑꯩꯈꯣꯏꯗꯅ ꯉꯥꯏꯍꯥꯛ ꯂꯩꯔꯒ ꯀꯩꯅꯣꯝꯃ ꯍꯥꯏꯕ, ꯑꯗꯒꯤ ꯉꯥꯏꯍꯥꯛ ꯂꯩꯔꯒ ꯁꯥꯏꯠ ꯑꯃꯒꯤꯗ ꯇꯣꯡꯁꯤꯜꯂꯒ ꯃꯈꯣꯏꯒꯤ ꯈꯨꯗꯣꯡꯆꯥꯕꯒꯤ ꯃꯇꯨꯡ ꯏꯟꯅ ꯊꯕꯛ ꯇꯧꯕ ꯑꯃ ꯍꯧꯖꯤꯛ ꯇꯧꯔꯤꯁꯦ꯫ ꯑꯗꯒꯤ ꯑꯐꯁꯄꯥꯒꯤ ꯄꯣꯠꯁꯤꯃ ꯀꯟꯅ ꯂꯥꯟ ꯉꯥꯛꯏꯕ, ꯀꯟꯅ ꯂꯥꯟ ꯊꯦꯡꯅꯔꯤꯕ ꯖꯒꯥꯁꯤꯡꯁꯤꯗ ꯑꯐꯁꯄꯥ ꯐꯠ ꯂꯥꯎꯅ ꯊꯝꯖꯤꯜꯂꯛꯑꯦ ꯇꯧꯔꯤꯕ ꯄꯣꯠꯁꯤꯕꯣꯕ꯫ ꯑꯗꯨꯅ ꯀꯨꯀꯤꯒꯤ ꯗꯤꯃꯥꯟꯁꯤꯡꯗ ꯍꯥꯏꯇꯥꯔꯦꯀꯣ, ꯀꯨꯀꯤꯒꯤ ꯃꯤꯂꯤꯇꯦꯟꯁꯤꯡꯒꯤ, ꯀꯨꯀꯤꯒꯤ ꯄꯣꯂꯤꯇꯤꯁꯤꯌꯥꯟꯁꯤꯡꯒꯤ, ꯂꯩꯔꯤꯕ ꯀꯨꯀꯤꯒꯤ ꯁꯤꯚꯤꯜ ꯁꯣꯁꯥꯏꯇꯤꯁꯤꯡꯒꯤ ꯗꯤꯃꯥꯟꯁꯤꯡꯁꯤꯗ ꯁꯛꯀꯝ ꯇꯧꯔꯀꯥꯟꯗ ꯂꯩꯔꯤꯕ ꯁꯦꯟꯇ꯭ꯔꯦꯜ ꯒꯣꯔꯃꯦꯟꯁꯦ ꯃꯈꯣꯏꯕꯨ ꯌꯥꯅꯕ ꯆꯠꯄꯒꯤ ꯃꯤꯠꯌꯦꯡ ꯑꯃ ꯍꯧꯖꯤꯛ ꯎꯔꯦꯕ꯫ ꯑꯗꯨꯅ ꯊꯕꯛ ꯇꯧꯒꯗꯧꯕ ꯃꯤꯗꯨꯅ ꯅꯥꯀꯜ ꯑꯃꯔꯣꯝꯗ ꯇꯣꯡꯁꯤꯜꯂꯒ ꯂꯩꯔꯀꯥꯟꯗ ꯑꯩꯈꯣꯏꯅ ꯁꯤꯗꯩꯁꯤꯗ ꯒꯨꯗ ꯒꯕꯔꯅꯦꯟꯁ ꯂꯩꯔꯤ, ꯑꯗꯨ ꯇꯧꯔꯤ, ꯑꯗꯥ ꯇꯧꯔꯤ ꯍꯥꯏꯅ ꯉꯥꯡꯕ, ꯉꯁꯤꯃꯛꯇ ꯒꯨꯗ ꯒꯕꯔꯅꯦꯟꯁ ꯗꯦꯒꯤ ꯐꯪꯁꯟꯗꯨꯗꯩꯗꯨꯗ ꯉꯥꯡꯉꯤꯕ ꯑꯩꯈꯣꯏꯒꯤ ꯑꯣꯅꯔꯦꯕꯜ CMꯅ ꯄꯤꯕꯤꯔꯤꯕ ꯁ꯭ꯄꯤꯆ ꯃꯌꯥꯝꯗꯣ, ꯑꯗꯨꯁꯨ ꯅꯥꯀꯜ ꯑꯃꯔꯣꯝꯗ ꯑꯗꯨꯝ ꯑꯩꯈꯣꯏꯒꯤ ꯁꯤ ꯇꯧꯔꯤ, ꯁꯤ ꯇꯧꯔꯤꯅ ꯍꯥꯟꯅꯒꯤ ꯉꯥꯡꯕ ꯑꯗꯨ ꯂꯩꯔꯦꯕꯀꯣ꯫ ꯍꯧꯖꯤꯛꯐꯥꯎꯗ ꯄ꯭ꯔꯣꯒ꯭ꯔꯦꯁꯁꯦ, ꯁꯤꯐꯥꯎꯗ ꯑꯩꯈꯣꯏꯅ ꯂꯩꯔꯤꯕ ꯄꯣꯠꯁꯤꯒꯤ ꯔꯤꯖꯣꯜꯚ ꯇꯧꯅꯅꯕ, ꯁꯣꯂꯨꯁꯟ ꯄꯨꯔꯛꯅꯕ ꯁ꯭ꯇꯦꯞꯁꯦ ꯍꯧꯈꯤꯕ ꯊꯥ ꯑꯃꯁꯤꯗ, ꯑꯅꯤꯁꯤꯗ ꯁꯤꯉꯩ ꯆꯪꯁꯤꯜꯂꯦ ꯍꯥꯏꯕꯗꯤ ꯑꯝꯇ ꯍꯥꯏꯗꯦꯕ꯫ ꯑꯗꯨꯕꯨ ꯀꯟꯅ ꯍꯣꯠꯅꯔꯤ, ꯃꯇꯝ ꯆꯪꯒꯅꯤ ꯍꯥꯏꯕꯁꯤ ꯁꯨꯃꯥꯏꯅ ꯁꯨꯝ ꯂꯩꯔꯦꯕꯀꯣ꯫ ꯑꯗꯒꯤ ꯂꯩꯔꯤꯕ ꯐꯤꯕꯝꯁꯤꯗꯩꯁꯤꯗ ꯂꯩꯕꯥꯛ ꯄꯨꯝꯕꯁꯦ ꯍꯧꯖꯤꯛꯁꯦ, ꯏꯟꯗꯤꯌꯥ ꯄꯨꯝꯕꯁꯦ ꯂꯣꯏ ꯅꯤꯜꯂꯕꯅꯦꯕ꯫ ꯃꯅꯤꯄꯨꯔꯒꯤ ꯏꯁꯨꯁꯤ ꯈꯪꯗꯕ ꯌꯥꯎꯗ꯭ꯔꯦ, ꯇꯥꯗꯕ ꯌꯥꯎꯗ꯭ꯔꯦ ꯃꯐꯝ ꯈꯨꯗꯤꯡꯃꯛꯇ꯫ ꯑꯗꯣ ꯈ꯭ꯋꯥꯏꯗꯒꯤ ꯂꯨꯔꯤꯗꯤ ꯍꯥꯏꯌꯦꯁ ꯕꯣꯗꯤ ꯑꯣꯏꯔꯤꯕ ꯑꯩꯈꯣꯏꯒꯤ ꯄꯥꯔꯂꯤꯌꯥꯃꯦꯟꯠꯇ, ꯑꯗꯒꯤ ꯁ꯭ꯇꯦꯠꯀꯤ ꯂꯦꯖꯤꯁꯂꯦꯆꯔꯗ ꯄꯨꯊꯣꯛꯑꯒ ꯉꯁꯥꯏ ꯇ꯭ꯔꯥꯟꯁꯄꯦꯔꯦꯟꯁꯤꯅ ꯑꯃ ꯌꯥꯎꯔꯤꯁꯦ꯫ ꯇ꯭ꯔꯥꯟꯁꯄꯦꯔꯦꯟꯁꯤꯁꯦ ꯀꯩꯅꯣ ꯍꯥꯏꯗꯤ, ꯂꯦꯖꯤꯁꯂꯦꯇꯤꯚ ꯕꯣꯗꯤꯗꯨꯗ ꯄꯨꯊꯣꯛꯑꯒ ꯃꯁꯤꯒꯤ ꯋꯥꯐꯝꯁꯤ ꯀꯔꯤ ꯇꯧꯁꯤꯒꯦ ꯍꯥꯏꯗꯅ ꯈꯟꯅꯕ ꯑꯃ ꯆꯪꯉꯦꯕ꯫ ꯑꯗꯨ ꯁꯤꯒꯤ ꯄ꯭ꯂꯦꯠꯐꯣꯝꯁꯤꯗ ꯈꯟꯅꯕꯒꯤ ꯈꯨꯗꯣꯡꯆꯥꯕꯁꯤꯃ ꯁꯨꯡꯂꯩ ꯂꯩꯇ꯭ꯔꯦꯕ꯫ ꯆꯥꯎꯔꯕ ꯃꯅꯤꯄꯨꯔꯒꯤ ꯏꯁꯨ, ꯃꯅꯤꯄꯨꯔꯗ ꯃꯤ ꯃꯌꯥꯝ ꯑꯃ ꯁꯤꯔꯤꯕ ꯈꯣꯠꯂꯤꯕ ꯇꯧꯔꯤ ꯃꯌꯥꯝꯁꯦ ꯅꯥꯟꯊꯣꯛꯑꯀꯥꯟꯗ, ꯉꯁꯤꯗꯤ ꯏꯟꯗꯤꯌꯥꯒꯤ ꯄ꯭ꯔꯥꯏꯝ ꯃꯤꯅꯤꯁꯇꯔꯗꯤ ꯃꯌꯥꯝ ꯑꯃ, ꯀꯩ ꯂꯝꯗꯅꯣ, UPꯗꯔ ꯀꯩꯅꯣꯃ, ꯃꯌꯥꯝ ꯑꯃ ꯁꯪꯒꯥꯕꯒꯤ ꯉꯁꯤ ꯇꯧꯔꯤ, ꯉꯔꯥꯡ ꯅꯍꯥꯟ ꯀꯨꯋꯦꯠꯇ ꯆꯠꯄꯒꯤ ꯃꯥꯒꯤ ꯀꯩꯅꯣ ꯃꯌꯥꯝꯁꯦ ꯇꯥꯕꯗ ꯑꯩꯈꯣꯏꯁꯤ ꯉꯝꯗ꯭ꯔꯦꯕ꯫ ꯃꯔꯝꯗꯤ ꯀꯩꯒꯤꯅꯣ ꯍꯥꯏꯕ ꯃꯇꯝꯗ, ꯃꯅꯤꯄꯨꯔ ꯑꯁꯦ ꯏꯟꯗꯤꯌꯥꯒꯤ ꯁꯔꯨꯛ ꯑꯃꯅꯤ, ꯑꯗꯨ ꯈꯛꯇ ꯅꯠꯇꯅ ꯃꯅꯤꯄꯨꯔꯅ ꯇꯧꯔꯤꯕ, ꯏꯟꯗꯤꯌꯥꯗ ꯄꯤꯔꯤꯕ ꯀꯟꯇ꯭ꯔꯤꯕ꯭ꯌꯨꯁꯟꯁꯤꯗꯤ ꯑꯗꯨꯛꯀꯤ ꯃꯇꯤꯛ ꯃꯃꯜ ꯌꯥꯝꯕꯅꯤ, ꯄꯩꯁꯥꯅ ꯂꯩꯕ ꯌꯥꯕ ꯅꯠꯇꯦꯕ꯫ ꯁꯥꯟꯅꯕꯗ, ꯑꯥꯔꯠ ꯑꯦꯟ ꯀꯜꯆꯔꯗ ꯃꯅꯤꯄꯨꯔꯅ ꯄꯤꯛꯈ꯭ꯔꯕ, ꯂꯥꯏꯔꯈ꯭ꯔꯕ ꯑꯩꯈꯣꯏꯅ ꯉꯁꯤꯐꯥꯎꯗ ꯄꯤꯔꯛꯏꯕ ꯀꯟꯇ꯭ꯔꯤꯕ꯭ꯌꯨꯁꯟꯁꯦ, ꯁꯤꯒꯨꯝꯕ ꯃꯌꯥꯝꯒꯁꯦ ꯂꯣꯏꯅ ꯀꯥꯎꯊꯣꯛꯑꯀꯥꯟꯗ ꯃꯅꯤꯄꯨꯔ ꯍꯥꯏꯕꯁꯤ ꯁꯨꯡꯂꯩ ꯂꯩꯇꯕꯗꯧꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯧꯖꯤꯛꯐꯥꯎꯗ ꯂꯦꯜꯂꯒ ꯂꯩꯔꯛꯏꯕ ꯃꯥꯒꯤ ꯁ꯭ꯇꯣꯏꯛ ꯁꯥꯏꯂꯦꯟꯁꯁꯤ ꯌꯦꯡꯉꯣ꯫ ꯑꯣꯀꯦ, ꯑꯣꯖꯥ꯫ ꯑꯗꯨ ꯁꯤ ꯂꯩꯔꯦ꯫ ꯑꯗꯩ ꯍꯣꯝ ꯃꯤꯅꯤꯁꯇꯔꯅ ꯃꯉꯣꯟꯗ ꯁꯤꯟꯅꯔꯦ ꯍꯥꯏꯔꯦ, ꯃꯥꯅ ꯉꯥꯏꯍꯥꯛ ꯂꯩꯔ ꯉꯥꯡꯉꯦ, ꯉꯥꯏꯍꯥꯛ ꯂꯩꯔ ꯉꯥꯡꯉꯦ꯫ ꯑꯗꯒꯤ ꯑꯦꯛꯁꯇꯔꯅꯦꯜ ꯑꯦꯒ꯭ꯔꯦꯁꯟ ꯍꯥꯏꯔꯝꯕꯗꯒꯤ ꯍꯧꯖꯤꯛꯅ ꯑꯃꯨꯛ ꯀꯝꯃꯨꯅꯦꯜ ꯏꯊꯅꯤꯛ ꯀ꯭ꯂꯥꯁꯅꯦꯅ ꯑꯃꯨꯛ ꯂꯥꯛꯑꯦ꯫ ꯑꯗꯨꯅ ꯄꯨꯝꯅꯃꯛꯁꯦ ꯂꯣꯏꯅ ꯌꯦꯡꯉꯨꯔꯀꯥꯟꯗ ꯒꯕꯔꯅꯦꯟꯁꯀꯤ ꯋꯥꯐꯝꯗꯤ ꯇꯣꯉꯥꯟꯅ ꯊꯝꯕꯤꯔꯣ, ꯃꯅꯤꯄꯨꯔꯗ ꯒꯕꯔꯅꯦꯟꯁ ꯂꯩꯇꯦ ꯍꯥꯏꯅ ꯑꯩꯈꯣꯏꯅ ꯂꯧꯏ꯫ ꯑꯣꯀꯦ꯫ ꯑꯗꯨꯅ ꯒꯨꯗ ꯒꯕꯔꯅꯦꯟꯁꯇꯤ, ꯒꯕꯔꯅꯦꯟꯁ ꯂꯩꯇꯕ ꯃꯐꯝꯗ ꯒꯨꯗ ꯒꯕꯔꯅꯦꯟꯁ ꯀꯃꯥꯏꯅ ꯂꯩꯅꯤ? ꯑꯣꯀꯦ, ꯑꯣꯖꯥ꯫ ꯇꯧꯔꯤꯕ ꯁꯦꯂꯦꯕ꯭ꯔꯦꯁꯟꯁꯤꯗꯤꯅꯦ, ꯁꯦꯡꯅ ꯍꯥꯏꯔꯕꯗ ꯌꯨꯝꯒꯤ ꯁꯣꯔꯥꯠ ꯇꯧꯕ ꯅꯨꯃꯤꯠꯇ ꯑꯩꯈꯣꯏꯒꯤ ꯅꯨꯡꯗꯥꯡꯗ ꯊꯥꯕꯜ ꯆꯣꯡꯕ ꯁꯤꯟꯕꯒꯨꯝꯕꯅꯦꯕ꯫ ꯁꯤꯗꯤ, ꯑꯣꯀꯦ, ꯑꯣꯖꯥ꯫ ꯀꯥꯟꯅꯗꯕ ꯄꯣꯠꯅꯤ ꯍꯥꯏꯕꯅꯤꯗ꯫ ꯑꯣꯀꯦ, ꯑꯣꯖꯥ꯫ ꯑꯩꯈꯣꯏ ꯒꯨꯗ ꯒꯕꯔꯅꯦꯟꯁꯁꯤ ꯊꯝꯕꯨ ꯊꯝꯈꯣ, ꯑꯩꯈꯣꯏꯒꯤ ꯒꯨꯗ ꯒꯕꯔꯅꯦꯟꯁꯁꯤ ꯂꯩꯔꯤꯕ꯭ꯔꯥ ꯂꯩꯇ꯭ꯔꯤꯕ꯭ꯔꯥ ꯍꯥꯏꯕ ꯋꯥꯍꯪꯁꯤ, ꯁꯤꯅꯕꯨ ꯍꯥꯟꯅ ꯑꯩꯈꯣꯏꯒꯤ ꯃꯔꯨ ꯑꯣꯏꯔꯦ ꯍꯥꯏꯕ ꯄꯣꯠꯁꯦ ꯂꯩꯔꯤ꯫ ꯑꯗꯨꯒ ꯑꯩꯈꯣꯏꯒꯤ ꯃꯤꯠꯌꯦꯡ ꯌꯥꯝ ꯆꯪꯕ ꯋꯥꯠꯄ ꯍꯥꯏꯕ ꯇꯥꯔꯦ, ꯑꯥꯗꯒꯤ ꯁꯦꯟꯇꯔꯗꯅꯁꯨ ꯑꯩꯈꯣꯏꯒꯤ ꯁ꯭ꯇꯦꯠꯇ ꯊꯣꯛꯏꯕꯁꯤ ꯌꯥꯝ ꯄꯦꯟꯗꯕꯒꯤ ꯊꯕꯛ ꯍꯥꯏꯕ ꯇꯥꯔꯦ, ꯀꯔꯤꯅꯣ ꯈꯪꯗꯕ ꯄꯣꯠ ꯑꯃꯈꯛ ꯍꯥꯏꯕ ꯇꯥꯔꯦ꯫ ꯑꯣꯖꯥ, ꯉꯁꯥꯏꯒꯤ ꯑꯩꯈꯣꯏꯒꯤ ꯑꯣꯖꯥ ꯇꯣꯝꯆꯥꯅ ꯄꯨꯈꯠꯈꯤꯕ ꯄꯣꯏꯟ ꯑꯃꯈꯛꯇ ꯑꯩꯈꯣꯏꯅ ꯌꯦꯡꯕ ꯌꯥꯕꯁꯦ, ꯑꯣꯖꯥ, ꯑꯩꯈꯣꯏ ꯒꯕꯔꯅꯦꯟꯁꯁꯦ, ꯒꯨꯗ ꯒꯕꯔꯅꯥꯟꯁꯁꯦ ꯂꯥꯏꯕꯨ ꯂꯥꯏꯔꯗꯅ ꯑꯩꯈꯣꯏꯅ ꯒꯕꯔꯅꯥꯟꯁꯁꯦ ꯂꯩꯔꯤꯕ꯭ꯔꯥ ꯍꯥꯏꯅ ꯍꯥꯏꯕꯒꯤ ꯋꯥꯍꯪꯁꯤꯃ ꯆꯥꯎꯅ ꯊꯣꯛꯂꯛꯑꯕ, ꯀꯟꯁꯤꯗꯔ ꯇꯧꯔꯛꯄ ꯌꯥꯔꯕ ꯃꯇꯝꯁꯤꯗ ꯍꯥꯏꯕ ꯇꯥꯔꯦ, ꯂꯩꯉꯥꯛ ꯂꯩꯇ꯭ꯔꯦ ꯍꯥꯏꯅ ꯍꯥꯏꯕ ꯌꯥꯕꯒꯤ ꯄꯣꯠ ꯑꯃꯈꯛ ꯂꯥꯛꯑꯕ ꯃꯇꯝꯁꯤꯗ ꯑꯩꯈꯣꯏꯅ ꯍꯥꯟꯅꯒꯤ ꯄꯣꯠꯁꯤ ꯁꯣꯏꯔꯝꯕꯗꯣ ꯍꯥꯏꯕ ꯇꯥꯔꯦ, ꯃꯗꯨꯗꯩ ꯆꯨꯝꯊꯣꯛꯅꯕ ꯑꯣꯟꯈꯠꯂꯛꯄꯅꯤ꯫ ꯋꯥꯅ ꯁꯤꯗ ꯑꯣꯟꯈꯠꯂꯛꯄꯁꯤꯗꯩ ꯄ꯭ꯔꯣꯁꯦꯁꯁꯤꯗ, ꯊ꯭ꯔꯨ this process, challenges ꯃꯌꯥꯝ ꯑꯃ ꯐꯦꯁ ꯇꯧꯏ꯫ ꯑꯗꯨꯅ ꯃꯁꯤꯗꯤ ꯆꯨꯝꯊꯣꯛꯅꯕ ꯍꯣꯠꯅꯔꯛꯄꯅꯤꯅ ꯈꯣꯡꯊꯥꯡꯁꯤꯃꯛꯇꯤ ꯑꯩꯈꯣꯏꯅ ꯃꯁꯤ ꯒꯨꯗ ꯒꯕꯔꯅꯥꯟꯁꯀꯤ ꯑꯐꯕ ꯈꯣꯡꯊꯥꯡ ꯑꯃꯅꯤ ꯍꯥꯏꯅ ꯀꯟꯁꯤꯗꯔ ꯇꯧꯕ ꯌꯥꯏ ꯍꯥꯏꯕꯒꯤ ꯋꯥꯐꯝꯁꯤꯃꯁꯨ ꯂꯩꯔꯦ꯫ ꯑꯗꯨꯒ ꯑꯩꯈꯣꯏ ꯁ꯭ꯋꯥꯏ ꯃꯇꯥꯡꯒꯤꯗ ꯍꯥꯏꯕ ꯇꯥꯔꯦ, ꯑꯩꯈꯣꯏꯅ ꯑꯃꯨꯛ ꯀꯔꯤ ꯀꯔꯤ ꯍꯧꯖꯤꯛꯀꯤ ꯃꯅꯤꯄꯨꯔꯒꯤ ꯁ꯭ꯇꯦꯠꯀꯤ ꯂꯩꯔꯤꯕ ꯁꯤꯆꯨꯋꯦꯁꯟꯁꯤ ꯌꯦꯡꯀꯥꯟꯗ ꯁꯤꯁꯨ ꯊꯝꯕꯤꯔꯣ꯫ ꯑꯗꯨꯒ ꯄ꯭ꯂꯁ ꯑꯣꯖꯥ ꯇꯦꯟꯇꯛꯅ ꯄꯤꯔꯤꯕ ꯑꯩꯈꯣꯏꯒꯤ ꯋꯥꯔꯜ ꯕꯦꯡꯅꯒ ꯄꯤꯔꯤꯕ, ꯑꯗꯒꯤꯗꯤ ꯏꯟꯇꯔꯅꯦꯁꯅꯦꯜ ꯃꯣꯅꯤꯇꯔꯤ ꯐꯟꯅꯒ ꯄꯤꯔꯤꯕ ꯃꯌꯥꯝ ꯑꯃ, ꯃꯥꯏ ꯃꯆꯥꯛ ꯃꯌꯥꯝ ꯍꯥꯏꯕ ꯇꯥꯔꯦ꯫ ꯑꯗꯨ ꯁꯤ ꯏꯟ ꯑꯦꯗꯤꯁꯟ ꯇꯨ this ꯍꯥꯏꯕ ꯇꯥꯔꯦ, ꯑꯩꯈꯣꯏꯒꯤ ꯃꯅꯤꯄꯨꯔꯒꯤ ꯁꯤꯆꯨꯋꯦꯁꯟꯁꯤꯗ ꯑꯣꯏꯅꯗꯤ ꯀꯔꯝ ꯀꯔꯝꯕ ꯑꯦꯔꯤꯌꯥꯗ ꯑꯩꯈꯣꯏꯅ ꯍꯥꯞꯇꯣꯛ ꯍꯥꯞꯆꯤꯟ, ꯁꯦꯝꯗꯣꯛ ꯁꯦꯝꯖꯤꯟ ꯃꯆꯥꯛ ꯑꯍꯦꯟꯕꯒ ꯗꯔꯀꯥꯔ ꯂꯩ ꯍꯥꯏꯅ ꯈꯜꯂꯤ? ꯀꯃꯥꯏꯅ ꯊꯝꯕꯤꯅꯤꯡꯉꯤ ꯑꯣꯖꯥ? ꯍꯧꯖꯤꯛꯀꯤ ꯀꯩꯅꯣꯗ ꯃꯃꯥꯡꯗ ꯇꯥꯃꯣ ꯇꯣꯝꯆꯥꯅ ꯊꯝꯕꯤꯈꯤꯕ ꯋꯥꯐꯝꯗꯣ, ꯑꯗꯨꯗ ꯑꯩ ꯃꯗꯨ ꯇꯥꯃꯣꯒꯤ, ꯏꯁꯥꯒꯤ ꯄꯔꯁꯦꯞꯁꯟꯅꯤ, ꯃꯤ ꯃꯤꯒꯤ ꯍꯥꯏꯇꯥꯔꯦꯀꯣ, ꯃꯤ ꯃꯤꯒꯤ ꯃꯣꯠꯅꯦꯅ ꯂꯧꯖꯩ꯫ ꯑꯗꯨꯕꯨ ꯁꯤꯆꯨꯋꯦꯁꯟꯁꯤ ꯌꯥꯝꯅ ꯂꯨꯔꯀꯥꯟꯗ ꯑꯩꯈꯣꯏꯒꯤ ꯃꯃꯥꯡꯒꯤ ꯁꯔꯀꯥꯔꯗ ꯆꯩꯕꯒꯤ ꯆꯠꯅꯕꯤꯁꯦ, ꯃꯁꯤ BJPꯒꯤ ꯌꯥꯝ ꯂꯩꯌꯦꯕꯀꯣ꯫ BJPꯒꯤ ꯈ꯭ꯋꯥꯏꯗꯒꯤ ꯍꯧꯖꯤꯛ ꯀꯩꯅꯣ ꯀꯩꯗꯧꯒꯦꯗ, ꯉꯁꯤꯒꯤ ꯍꯣꯜ ꯁ꯭ꯄꯤꯆ, ꯆꯤꯐ ꯃꯤꯅꯤꯁꯇꯔꯒꯤ ꯁ꯭ꯄꯤꯆ ꯇꯥꯕ ꯃꯇꯝꯗ ꯃꯃꯥꯡ ꯁꯔꯀꯥꯔꯒꯤ ꯏꯁꯨꯒꯤ ꯑꯗꯨꯒꯤ ꯍꯟꯖꯟ ꯍꯟꯖꯟ ꯄꯜꯂꯦꯕꯀꯣ꯫ ꯃꯁꯤ ꯍꯧꯖꯤꯛ ꯔꯥꯏꯠ ꯇꯥꯏꯝ ꯅꯠꯇꯦꯕ꯫ ꯃꯃꯥꯡꯒꯤ ꯁꯔꯀꯥꯔꯒꯤ ꯑꯁꯣꯏꯕꯅꯦꯅ ꯆꯩꯔꯒ ꯍꯧꯖꯤꯛ ꯂꯩꯔꯤꯕ ꯒꯚꯔꯟꯃꯦꯟꯠꯁꯦ ꯀꯟꯈꯠꯄ ꯃꯥꯟꯕ ꯑꯃ ꯌꯥꯎꯔꯤꯕ ꯑꯩꯈꯣꯏꯗꯀꯣ꯫ ꯑꯗꯨꯅ ꯃꯁꯤ ꯁꯨꯡꯇꯧ ꯇꯧꯔꯣꯏꯗꯕꯅꯦꯕ꯫ ꯃꯃꯥꯡꯒꯤ ꯁꯔꯀꯥꯔ ꯁꯣꯏꯕ ꯁꯣꯏꯗꯕ ꯅꯩꯅꯕꯒꯤ ꯔꯥꯏꯠ ꯇꯥꯏꯝ ꯅꯠꯇꯦꯕ ꯍꯧꯖꯤꯛꯁꯦ, ꯃꯤ ꯁꯨꯝ ꯁꯤꯖꯜꯂꯛꯑꯀꯥꯟꯗ꯫ ꯑꯗꯨꯗꯤ ꯍꯨꯟꯅꯔꯒ ꯋꯥꯠꯇꯦꯅ ꯑꯃꯨꯛ ꯄꯪꯍꯨꯟ ꯍꯨꯟꯅꯔꯛꯀꯅꯦꯕ꯫ ꯃꯃꯥꯡ ꯁꯔꯀꯥꯔꯅ ꯁꯤ ꯁꯣꯏꯔꯝꯃꯦ ꯍꯥꯏꯔꯛꯀꯅꯤ, ꯑꯗꯨ ꯃꯣꯏꯅ ꯑꯃꯨꯛ ꯊꯣꯛꯂꯛꯑꯒ ꯑꯩꯈꯣꯏꯗꯤ ꯑꯗꯨ ꯁꯣꯏꯗꯦ ꯍꯥꯏꯔꯛꯀꯅꯦꯕ꯫ ꯍꯧꯖꯤꯛ ꯂꯥꯛꯀꯗꯣꯏꯕꯗꯤ ꯄ꯭ꯔꯖꯦꯟ ꯁꯤꯆꯨꯋꯦꯁꯟꯁꯦ ꯀꯃꯥꯏꯅ ꯇꯧꯔꯒ ꯀꯔꯝꯕ ꯂꯝꯕꯤꯗ ꯆꯪꯁꯤꯜꯂꯀꯥꯟꯗ ꯁꯣꯂꯨꯁꯟ ꯑꯃ ꯂꯥꯛꯀꯗꯒꯦ ꯍꯥꯏꯁꯤꯗ ꯌꯦꯡꯒꯗꯕꯅꯦꯕ꯫ ꯑꯗꯣ ꯍꯧꯖꯤꯛ ꯆꯨꯞꯂꯤ ꯄꯥꯏꯔꯤꯁꯦ, ꯍꯧꯖꯤꯛ ꯆꯨꯞꯂꯤ ꯄꯥꯏꯔꯤꯁꯤꯗꯤ ꯒꯚꯔꯟꯃꯦꯟꯠ ꯑꯣꯐ ꯏꯟꯗꯤꯌꯥꯅꯦꯕ꯫ ꯒꯚꯔꯟꯃꯦꯟꯠ ꯑꯣꯐ ꯏꯟꯗꯤꯌꯥ ꯍꯥꯏꯕꯁꯦ ꯚꯥꯔꯇꯤꯌ ꯖꯅꯇꯥ ꯄꯥꯔꯇꯤꯅꯦꯕ꯫ ꯀꯪꯒ꯭ꯔꯦꯁꯅ BJP ꯆꯩꯕꯒꯤ ꯅꯠꯇꯕꯗ, ꯍꯧꯖꯤꯛ ꯍꯧꯖꯤꯛ ꯁꯛꯇꯤ ꯄꯥꯏꯔꯤꯕ, ꯍꯧꯖꯤꯛ ꯍꯧꯖꯤꯛ ꯊꯕꯛꯇ ꯑꯣꯟꯊꯣꯛꯀꯗꯣꯏꯁꯦ, ꯒꯚꯔꯅꯦꯟꯁ ꯇꯧꯗꯣꯏꯁꯦ, ꯒꯨꯗ ꯒꯚꯔꯅꯦꯟꯁꯁꯨ ꯇꯧꯗꯣꯏꯁꯦ, ꯁꯤ ꯀꯣꯡꯒ꯭ꯔꯦꯁ ꯅꯠꯇꯦꯕ, ꯑꯇꯣꯞꯄ ꯗꯣꯜ ꯑꯝꯇ ꯅꯠꯇꯦꯕ꯫ ꯁꯤ Bharatiya Janata Party and its alliance ꯍꯥꯏꯇꯥꯔꯦꯀꯣ, ꯑꯗꯨꯅꯦꯕꯀꯣ ꯑꯩꯈꯣꯏꯅ ꯎꯒꯗꯣꯏꯁꯦ꯫ ꯑꯗꯒꯤ ꯍꯧꯖꯤꯛ ꯍꯧꯖꯤꯛ ꯁꯦꯄꯔꯦꯠ ꯑꯦꯗꯃꯤꯅꯤꯁꯇ꯭ꯔꯦꯁꯟ ꯇꯥꯟꯕꯒꯤ ꯃꯥꯏꯀꯩꯗ ꯃꯤꯂꯤꯇꯦꯟꯁꯤꯡꯗꯨꯅ ꯃꯤꯂꯤꯇꯦꯟꯁꯤꯡ ꯑꯣꯏꯈ꯭ꯔꯀꯥꯟꯗ, ꯃꯗꯨ ꯅꯠꯇꯕ ꯂꯩꯕꯥꯛꯁꯤꯒꯤ ꯑꯥꯏꯟ ꯁꯦꯝꯕꯗ ꯌꯥꯎꯔꯤꯕ, ꯂꯩꯕꯥꯛꯁꯤꯒꯤ ꯃꯤꯅꯤꯁꯇꯔ ꯑꯣꯏꯔꯤꯕ, MLA ꯑꯣꯏꯔꯤꯕ ꯃꯤ 10 ꯌꯥꯎꯔꯤꯕ, ꯑꯗꯨ ꯚꯥꯔꯇꯤꯌ ꯖꯅꯇꯥ ꯄꯥꯔꯇꯤꯒꯤ ꯃꯦꯝꯕꯔ ꯉꯥꯛꯇꯅꯦꯕ, ꯑꯗꯨꯒ ꯃꯈꯣꯏꯗ ꯁꯄꯣꯔꯠ ꯇꯧꯕ ꯃꯤ ꯑꯃꯅꯤ ꯑꯃꯒ, ꯅꯠꯇ꯭ꯔꯥ? ꯑꯗꯨ ꯑꯣꯏꯇꯥꯔꯒꯗꯤ ꯏꯁꯨꯁꯤ BJPꯅ ꯃꯥꯒꯤ ꯃꯅꯨꯡꯗ ꯂꯣꯏꯁꯤꯟꯒꯗꯧꯕ ꯏꯁꯨ ꯈꯔ ꯌꯥꯎꯔꯤꯕ꯫ ꯑꯗꯨ BJPꯅ ꯗꯤꯁꯤꯄ꯭ꯂꯤꯟ ꯇꯧꯕ ꯑꯃ ꯆꯪꯉꯦꯕ꯫ ꯁꯤ ꯍꯥꯏꯗꯅ BJP ꯆꯩꯕ ꯅꯠꯇꯦ, ꯃꯣꯏꯅ ꯄꯋꯥꯔ ꯄꯥꯏꯔꯝꯗ꯭ꯔꯒꯗꯤ, ꯉꯁꯤ BJPꯅ ꯄꯋꯥꯔ ꯄꯥꯏꯔꯝꯗ꯭ꯔꯒꯗꯤ ꯀꯩꯗꯧꯕꯒꯤ BJPꯗ ꯍꯥꯏꯗꯣꯏꯅꯣ? ꯃꯣꯏꯅ ꯇꯧꯒꯗꯕ ꯊꯕꯛꯅꯤꯁꯦ, ꯃꯣꯏ ꯃꯊꯧꯅꯦꯕ ꯀꯣ꯫ ꯃꯣꯏ ꯃꯁꯤ ꯁꯨꯡꯇꯧ ꯇꯧꯗꯦ, ꯁꯨꯡꯇꯧ ꯇꯧꯗꯦ, ꯑꯣꯟꯈꯠꯂꯒ ꯃꯃꯥꯡꯗꯩ ꯇꯧꯔꯝꯕꯒꯤ ꯆꯨꯝꯊꯣꯛꯄꯅꯦ ꯍꯥꯏ, ꯑꯗꯣ ꯀꯗꯥꯏꯐꯥꯎ ꯆꯨꯝꯊꯣꯛꯑꯒꯦꯕ? ꯆꯨꯝꯊꯣꯛꯑꯒꯗꯤ ꯂꯣꯏ ꯆꯨꯝꯊꯣꯛꯄꯤꯔꯣꯗꯅ꯫ ꯄꯦꯟꯅꯗꯕ ꯃꯌꯥꯝꯗꯣ ꯂꯣꯏ ꯆꯨꯝꯊꯣꯛꯄꯤꯔꯣ꯫ ꯁꯨꯒꯤ ꯒ꯭ꯔꯥꯎꯟ ꯔꯨꯜ ꯊꯨꯒꯥꯏꯔꯛꯏ ꯃꯌꯥꯝꯗꯨ ꯍꯧꯖꯤꯛꯐꯥꯎꯗ ꯀꯔꯤꯝ ꯇꯧꯗꯦꯗꯅ, ꯅꯠꯇ꯭ꯔꯥ? ꯀꯔꯤꯝ ꯇꯧꯗꯦꯗꯅ꯫ ꯀꯅꯥ ꯐꯥꯔꯒꯦ, ꯀꯅꯥ ꯀꯩꯅꯣ ꯇꯧꯔꯒꯦ? ꯑꯗꯣ ꯑꯟꯂꯣꯐꯨꯜꯅꯦꯅ ꯂꯥꯎꯊꯣꯛꯄꯗꯨꯐꯥꯎꯗ ꯃꯅꯤꯄꯨꯔ ꯒꯚꯔꯟꯃꯦꯟꯠꯅ ꯌꯥꯗ꯭ꯔꯦ, ꯃꯅꯤꯄꯨꯔ ꯑꯦꯁꯦꯝꯕ꯭ꯂꯤꯅ ꯌꯥꯗ꯭ꯔꯦꯅ ꯑꯣꯄꯣꯖꯤꯁꯟ ꯌꯥꯎꯅ ꯂꯣꯏꯅꯃꯛ ꯔꯤꯖꯣꯂꯨꯁꯟ ꯂꯧꯔꯀꯥꯟꯗ ꯑꯩꯈꯣꯏ ꯋꯤꯗ꯭ꯔꯣ ꯇꯧꯔꯁꯤꯅ ꯍꯥꯏꯕ ꯄꯣꯠꯇꯣ ꯁꯦꯟꯇꯔꯗ ꯇꯧꯍꯟꯕ ꯉꯝꯕ꯭ꯔꯥꯕ? ꯑꯗꯨ ꯑꯣꯏꯇꯥꯔꯗꯤ BJPꯒꯤ ꯑꯣꯏꯕ ꯔꯣꯜ ꯑꯃ ꯆꯪꯗ꯭ꯔꯥ? ꯄꯣꯂꯤꯇꯤꯀꯦꯜ ꯄꯥꯔꯇꯤ BJPꯒꯤ ꯑꯣꯏꯕ ꯔꯣꯜ ꯑꯃ ꯆꯪꯉꯦꯕ, ꯁ꯭ꯇꯦꯠ ꯒꯚꯔꯟꯃꯦꯟꯠꯀꯤ ꯅꯠꯇꯕꯗ꯫ ꯑꯗꯨꯒꯤ ꯄꯣꯠꯇꯨꯁꯨ BJPꯅ ꯉꯁꯤꯐꯥꯎ ꯇꯧꯗ꯭ꯔꯤ ꯀꯩꯒꯤꯅꯣ? ꯁꯤ ꯍꯪꯕ ꯌꯥꯕ ꯀꯣꯏꯁꯟꯅꯤ꯫ ꯑꯗꯒꯤ ꯑꯃꯨꯛ ꯑꯩꯈꯣꯏ ꯌꯨꯅꯤꯇꯤ ꯍꯥꯏꯔꯦꯕꯀꯣ, ꯄꯨꯟꯁꯤꯟꯁꯤ, ꯄꯨꯟꯁꯤꯟꯁꯤ, ꯑꯣꯄꯣꯖꯤꯁꯟꯒ ꯄꯨꯟꯁꯤꯟꯁꯤ ꯍꯥꯏꯕꯁꯤ ꯑꯣꯄꯣꯖꯤꯁꯟ MLA ꯃꯉꯥ ꯂꯩꯌꯦꯕ꯫ ꯀꯔꯤꯒꯤꯅꯣꯕ ꯃꯅꯤꯄꯨꯔꯒꯤ ꯂꯩꯔꯤꯕ ꯒꯚꯔꯟꯃꯦꯟꯠꯁꯤꯅ ꯑꯣꯜ ꯄꯣꯂꯤꯇꯤꯀꯦꯜ ꯄꯥꯔꯇꯤ ꯃꯤꯇꯤꯡꯁꯦ ꯑꯃꯨꯛꯇꯕꯨ ꯅꯠꯇꯦ, ꯍꯟꯖꯟ ꯍꯟꯖꯟꯅ ꯇꯧꯕ ꯌꯥꯕ ꯃꯇꯝ ꯑꯣꯏꯔꯕꯅꯦꯕ꯫ ꯀꯧꯔꯀꯥꯟꯗ ꯃꯗꯨꯒꯤ ꯁꯖꯦꯁꯟ ꯂꯧꯔꯨꯔꯒ ꯀꯪꯒ꯭ꯔꯦꯁꯅ ꯀ꯭ꯔꯦꯗꯤꯠ ꯂꯧꯈꯤꯅꯤ ꯍꯥꯏꯕꯒꯤ ꯋꯥꯈꯜ ꯈꯜꯂꯤꯕ꯭ꯔꯥ ꯁꯤꯅꯤꯗ꯫ ꯄꯣꯂꯤꯇꯤꯀꯦꯂꯥꯏꯁ ꯇꯧꯔꯤꯕ, ꯄꯣꯂꯤꯇꯤꯁꯥꯏꯁ ꯇꯧꯔꯤꯁꯤꯗꯤ BJPꯅ ꯏꯠꯁꯦꯜꯐ ꯑꯗꯨꯝ ꯇꯧꯖꯕ ꯅꯠꯇ꯭ꯔꯥꯕ? ꯂꯩꯔꯤꯕ ꯁꯤꯆꯨꯋꯦꯁꯟꯁꯦ ꯂꯩꯕꯥꯛꯀꯤ ꯏꯁꯨꯅꯤ, ꯑꯩꯈꯣꯏ ꯃꯅꯤꯄꯨꯔꯒꯤꯅꯤ꯫ ꯑꯗꯨ ꯑꯣꯏꯇꯥꯔꯒꯗꯤ ꯃꯅꯤꯄꯨꯔꯗ ꯂꯩꯔꯤꯕ MLA ꯃꯌꯥꯝꯁꯦ ꯄꯥꯔꯇꯤꯒꯤ ꯌꯦꯡꯕꯤꯔꯨꯔꯅꯣꯕ, ꯂꯣꯏ ꯀꯧꯕꯤꯔꯣ, ꯑꯦꯛꯁꯦꯞ ꯉꯁꯥꯏꯒꯤ ꯌꯥꯎꯔꯣꯏꯗꯕ 10ꯗꯨ ꯅꯠꯇꯅ꯫ ꯑꯗꯨꯀꯥꯟꯗ ꯈꯟꯅꯔꯕ꯭ꯔꯥꯕ? ꯉꯁꯤꯐꯥꯎꯗ ꯑꯣꯜ ꯄꯣꯂꯤꯇꯤꯀꯦꯜ ꯄꯥꯔꯇꯤ ꯃꯤꯇꯤꯡ ꯀꯌꯥ ꯆꯤꯐ ꯃꯤꯅꯤꯁꯇꯔꯅ ꯀꯧꯕꯤꯈ꯭ꯔꯒꯦꯕ? ꯀꯧꯗꯦꯕ꯫ ꯑꯗꯨꯒ ꯁ꯭ꯇꯦꯠ ꯑꯦꯁꯦꯝꯕ꯭ꯂꯤꯒꯤ ꯋꯥꯐꯝꯁꯦ, ꯁ꯭ꯇꯦꯠ ꯑꯦꯁꯦꯝꯕ꯭ꯂꯤꯒꯤ ꯋꯥꯐꯝꯁꯤꯗ ꯑꯩꯈꯣꯏ ꯃꯃꯥꯡꯗ ꯃꯌꯥꯝ ꯎꯈ꯭ꯔꯦ, ꯑꯦꯁꯦꯝꯕ꯭ꯂꯤꯗ ꯈꯟꯅꯁꯤ, ꯈꯟꯅꯁꯤ, ꯁꯨꯡꯈꯟ ꯈꯟꯅꯗꯦꯀꯣ꯫ ꯑꯩ ꯇꯦꯟꯇꯛꯅ ꯃꯇꯝ ꯂꯧꯒꯦꯀꯣ꯫ ꯉꯔꯥꯡ ꯅꯍꯥꯟꯗ ꯀꯩꯅꯣꯅ, CLP leader, ꯀꯪꯒ꯭ꯔꯦꯁꯀꯤ ꯑꯣꯀ꯭ꯔꯝ ꯏꯕꯣꯕꯤꯅ ꯑꯦꯁꯦꯝꯕ꯭ꯂꯤꯁꯤ ꯀꯧꯒꯗꯧꯕ ꯑꯩꯈꯣꯏꯒꯤ ꯀꯩꯅꯣꯒꯤ Rules of Procedure and Conduct of Businessꯀꯤ ꯂꯩꯔꯤꯕ ꯄꯣꯠꯇꯨꯗ ꯑꯍꯨꯝꯂꯛ ꯀꯧꯒꯗꯧꯕꯅꯤ ꯍꯥꯏꯕ ꯄꯣꯠ ꯑꯃ ꯂꯩꯗꯅ, ꯅꯠꯇ꯭ꯔꯥ? ꯑꯍꯨꯝꯂꯛ ꯇꯧꯒꯗꯧꯕꯅꯦꯅ ꯔꯨꯜꯁꯇꯨꯗ ꯌꯥꯎꯔꯤꯕꯀꯣ꯫ ꯑꯗꯨ ꯑꯍꯨꯝꯂꯛ ꯇꯧꯒꯗꯧꯕꯅꯤ, ꯑꯗꯨ ꯇꯧꯗ꯭ꯔꯦ ꯍꯥꯏꯔꯛꯏꯕ, ꯑꯗꯒꯤ ꯏꯟꯗꯤꯌꯥꯟ ꯀꯣꯟꯁꯇꯤꯇ꯭ꯌꯨꯁꯟꯗ ꯃꯥꯒꯤ ꯃꯇꯝ ꯃꯇꯝꯒꯤ ꯑꯣꯏꯅ ꯇꯧꯒꯗꯧꯕꯗꯣ 6 ꯃꯟꯁꯀꯤ ꯒꯦꯞ ꯊꯝꯗꯕꯤꯗ ꯇꯧꯒꯗꯧꯅꯤ, ꯑꯗꯨ ꯇꯧꯗ꯭ꯔꯦ ꯍꯥꯏꯅ ꯆꯤꯐ ꯃꯤꯅꯤꯁꯇꯔꯅ ꯍꯥꯏꯔꯛꯏꯕ ꯄꯣꯠꯁꯤꯗ ꯁꯔꯀꯥꯔꯅ ꯔꯤꯌꯦꯛ ꯇꯧꯋꯦꯕ꯫ ꯉꯔꯥꯡ BJPꯒꯤ ꯑꯣꯅꯔꯦꯕꯜ ꯃꯤꯅꯤꯁꯇꯔ ꯑꯃꯅ ꯔꯤꯌꯦꯛ ꯇꯧꯕꯗꯣ ꯑꯗꯨ ꯅꯠꯇꯦꯕ꯫ ꯂꯩꯕꯥꯛꯀꯤ ꯂꯩꯔꯤꯕ ꯏꯁꯨꯁꯤꯗ ꯑꯦꯁꯦꯝꯕ꯭ꯂꯤꯁꯦ ꯌꯥꯝꯅ ꯀꯧꯍꯟꯅꯤꯡꯕꯒꯤ ꯁꯦꯟꯇꯤꯃꯦꯟꯗꯨꯒ ꯂꯣꯏꯅꯅ ꯍꯥꯏꯔꯛꯄꯅꯦꯕ꯫ ꯑꯗꯨ ꯀꯟꯁꯇꯤꯇ꯭ꯌꯨꯁꯟ ꯚꯥꯏꯑꯣꯂꯦꯠ ꯇꯧꯏ, ꯚꯥꯏꯑꯣꯂꯦꯠ ꯇꯧꯗꯦꯅ ꯌꯥꯝꯅ ꯀꯥ ꯍꯦꯟꯅ ꯇꯦꯛꯅꯤꯀꯦꯜ ꯑꯣꯏꯅ ꯑꯗꯨ ꯅꯩꯅꯕꯒꯤ ꯃꯊꯧ ꯇꯥꯗꯦ꯫ ꯏꯟꯗꯤꯌꯥꯟ ꯀꯣꯟꯁꯇꯤꯇ꯭ꯌꯨꯁꯟꯒꯤ ꯃꯈꯥꯗꯅꯦꯕ ꯉꯁꯥꯏꯒꯤ ꯔꯨꯜꯁ ꯑꯣꯐ ꯀꯟꯗꯛ, ꯑꯗꯒꯤ Rules of Procedure and Conduct of Business ꯍꯥꯏꯕ꯭ꯔꯥ ꯂꯩꯔꯤꯁꯦ, ꯅꯠꯇ꯭ꯔꯥ? ꯏꯟꯗꯤꯌꯥꯟ ꯀꯣꯟꯁꯇꯤꯇ꯭ꯌꯨꯁꯟꯒꯤ ꯃꯈꯥꯗ ꯁꯦꯝꯈꯤꯕ ꯔꯨꯜꯁꯇꯨꯒꯤ ꯃꯇꯨꯡ ꯏꯟꯅ, ꯁꯤꯗꯤ ꯑꯩꯈꯣꯏꯅꯗꯤ ꯌꯥꯝ ꯃꯨꯟꯅ ꯈꯪꯗ꯭ꯔꯦ, ꯇꯥꯃꯣ ꯊꯣꯝꯆꯥ ꯈꯪꯕꯤꯔꯝꯒꯅꯤ꯫ ꯔꯨꯜꯁ ꯑꯃ ꯂꯩꯔꯤꯁꯦ ꯀꯣꯟꯁꯇꯤꯇ꯭ꯌꯨꯁꯟꯒꯤ ꯃꯈꯥꯗ ꯁꯦꯝꯈꯤꯕ ꯔꯨꯜꯁꯅꯦꯕ꯫ ꯑꯗꯨꯒꯤ ꯔꯨꯜꯗꯨ ꯊꯨꯒꯥꯏꯔ ꯆꯠꯂꯤꯅꯦꯕ ꯍꯧꯖꯤꯛꯁꯦ꯫ ꯑꯗꯣ ꯀꯟꯁꯇꯤꯇ꯭ꯌꯨꯁꯟꯗꯤ ꯚꯥꯏꯑꯣꯂꯦꯠ ꯇꯧꯗꯦ, ꯀꯟꯁꯇꯤꯇ꯭ꯌꯨꯁꯟꯗ ꯁꯨꯄꯔꯁꯤꯠ ꯇꯧꯒꯗꯕꯅꯤ, ꯀꯟꯁꯇꯤꯇ꯭ꯌꯨꯁꯟꯗꯗꯤ ꯑꯍꯨꯝꯂꯛ ꯇꯧ ꯍꯥꯏꯕ ꯂꯩꯇꯦ ꯀꯥꯏꯅ ꯍꯥꯏꯔꯒ ꯑꯣꯟꯈꯠꯂꯒ ꯌꯥꯝ ꯔꯦꯁꯄꯣꯟꯁꯤꯕꯜ ꯑꯣꯏꯕ ꯃꯤꯅꯤꯁꯇꯔ ꯑꯃꯅ ꯑꯗꯨꯗ ꯌꯦꯠꯄꯗꯣ, ꯑꯗꯨ ꯌꯦꯠꯍꯟꯅꯤꯡꯗꯦ ꯍꯥꯏꯕꯅꯤꯗ꯫ ꯑꯦꯁꯦꯝꯕ꯭ꯂꯤ ꯀꯧꯕ ꯍꯥꯏꯕꯁꯦ ꯍꯧꯖꯤꯛ ꯌꯥꯝꯅ ꯃꯊꯧ ꯇꯥꯏꯌꯦꯕ꯫ ꯑꯦꯁꯦꯝꯕ꯭ꯂꯤ ꯌꯥꯝ ꯈꯟꯅꯒꯗꯕꯅꯤ, ꯌꯥꯝ ꯀꯧꯒꯗꯕꯅꯤ꯫ ꯃꯁꯤꯗ ꯄꯥꯔꯇꯤ ꯂꯥꯏꯟ ꯌꯦꯡꯉꯣꯏꯗꯕꯅꯤ, ꯂꯩꯕꯥꯛꯀꯤ ꯏꯁꯨꯅ ꯃꯥꯡꯗ ꯊꯝꯒꯗꯕꯅꯦꯕ꯫ ꯋꯥ ꯉꯥꯡꯕ ꯈꯨꯗꯤꯡꯒꯤ ꯃꯃꯥꯡꯒꯤ ꯄꯣꯂꯤꯇꯤꯀꯦꯜ ꯄꯥꯔꯇꯤꯅ ꯄꯥꯏꯔꯝꯕ, ꯃꯃꯥꯡꯒꯤ ꯃꯇꯝꯗ ꯇꯧꯔꯝꯕꯅꯤ ꯍꯥꯏꯗꯅ ꯄꯜꯂꯨꯕꯒꯤ ꯑꯩꯈꯣꯏꯗ ꯄ꯭ꯔꯖꯥꯅꯁꯨ ꯇꯥꯅꯤꯡꯗ꯭ꯔꯦꯕ ꯍꯧꯖꯤꯛꯁꯦ꯫ ꯃꯁꯤ ꯄꯟꯕꯒꯤ ꯃꯊꯧ ꯁꯨꯡꯇꯥ ꯇꯥꯗꯦ꯫ ꯍꯧꯖꯤꯛ ꯔꯥꯏꯠ ꯇꯥꯏꯝꯅꯤ꯫ ꯍꯧꯖꯤꯛ ꯁꯔꯀꯥꯔ ꯀꯅꯥꯅ ꯄꯥꯏꯔꯤ, ꯁꯦꯄꯔꯦꯠ ꯑꯦꯗꯃꯤꯅꯤꯁꯇ꯭ꯔꯦꯁꯟ ꯀꯅꯥꯅ ꯇꯥꯜꯂꯤ, ꯀꯔꯝ ꯀꯔꯝꯕꯅ ꯂꯣ ꯑꯦꯟ ꯑꯣꯔꯗꯔ ꯄꯥꯏꯔꯤ, ꯀꯅꯥꯅ ꯇꯧꯒꯗꯕꯅꯣ, ꯑꯣꯜ ꯄꯣꯂꯤꯇꯤꯀꯦꯜ ꯄꯥꯔꯇꯤ ꯃꯤꯇꯤꯡ ꯀꯅꯥꯅ ꯀꯧꯒꯗꯕꯅꯣ ꯍꯥꯏꯕꯁꯦ ꯈꯪꯅ ꯑꯩꯈꯣꯏꯅ ꯇꯧꯍꯟꯅꯤꯡꯕ ꯊꯕꯛ ꯃꯌꯥꯝꯁꯦ ꯇꯧꯕ ꯃꯊꯧ ꯇꯥꯏ꯫ ꯑꯗꯣ ꯁꯤ ꯇꯧꯔꯛꯇꯕꯗꯒꯤꯅꯤ ꯑꯩꯈꯣꯏꯅ ꯒꯨꯗ ꯒꯕꯔꯅꯦꯟꯁꯀꯤ ꯁꯦꯂꯦꯕ꯭ꯔꯦꯁꯟ ꯀꯥꯟꯅꯗꯦ, ꯇꯧꯕꯤꯒꯅꯨ ꯍꯥꯏꯁꯦ꯫ ꯒꯕꯔꯅꯦꯟꯁ ꯂꯩꯇꯦ ꯍꯥꯏꯔꯛꯏꯁꯦ ꯑꯗꯨꯅꯅꯦꯕ꯫ ꯑꯗꯨꯅ ꯂꯩꯔꯤꯕ ꯄꯣꯠꯁꯤꯒꯤ ꯔꯦꯁꯄꯣꯟꯁꯤꯕꯤꯂꯤꯇꯤꯁꯦ ꯂꯩꯔꯤꯕ ꯁꯔꯀꯥꯔꯁꯤꯅ ꯂꯧꯒꯗꯧꯅꯤ ꯍꯥꯏꯔꯀꯥꯟꯗ, "ꯑꯁ, ꯄꯥꯔꯇꯤ ꯍꯨꯜꯂ ꯉꯥꯡꯉꯤ" ꯍꯥꯏꯔꯛꯀꯅꯦꯕ ꯃꯣꯏꯅ꯫ ꯑꯗꯨ ꯅꯠꯇꯦ ꯉꯥꯡꯉꯤꯁꯦ, ꯒꯚꯔꯟꯃꯦꯟ ꯑꯣꯏꯕꯒꯤ ꯉꯥꯡꯉꯤꯅꯤ꯫ ꯀꯔꯤꯒꯨꯝꯕ BJPꯅ ꯑꯣꯄꯣꯖꯤꯁꯟꯗ ꯂꯩꯔꯝꯃꯕ, ꯀꯣꯡꯒ꯭ꯔꯦꯁꯅ ꯁꯔꯀꯥꯔ ꯄꯥꯏꯔꯝꯃꯒꯗꯤ ꯑꯩꯈꯣꯏꯅ ꯑꯗꯨ ꯍꯨꯜꯂ ꯉꯥꯡꯒꯗ꯭ꯔꯕ? ꯑꯗꯨꯅ ꯁꯤꯒꯤ ꯋꯥꯐꯝꯁꯦ ꯂꯣꯏ ꯊꯨꯞꯆꯜꯂꯀꯥꯟꯗ ꯍꯧꯖꯤꯛ ꯇꯧꯕ ꯌꯥꯕꯁꯦ, ꯂꯩꯕꯥꯛꯀꯤ ꯈꯜꯂꯒꯗꯤ ꯄꯥꯔꯇꯤꯒꯤ ꯄꯣꯂꯤꯇꯤꯛꯁꯁꯦ ꯊꯥꯗꯣꯛꯄꯤꯔꯀꯥꯟꯗ ꯑꯩꯈꯣꯏꯒꯤ ꯂꯩꯔꯤꯕ MLA 50ꯁꯦ, MLA 50ꯁꯤ ꯂꯣꯏꯅ ꯀꯧꯔꯀꯥꯟꯗ ꯐꯝꯃꯤꯟꯅꯔꯒ ꯀꯔꯤ ꯀꯔꯤ ꯇꯧꯁꯤꯒꯦ, ꯃꯥꯏ ꯃꯥꯏ ꯁꯖꯦꯁꯟ ꯂꯧꯒꯗꯕꯅꯦꯕ꯫ ꯃꯅꯤꯄꯨꯔꯗ ꯄ꯭ꯔꯥꯏꯝ ꯃꯤꯅꯤꯁꯇꯔ ꯂꯥꯛꯄꯤꯌꯨ ꯀꯥꯏꯅ ꯀꯧꯕꯁꯦ ꯑꯩ ꯏꯁꯥꯒꯤ ꯑꯣꯏꯅꯗꯤ ꯄꯥꯝꯃꯛꯇ꯭ꯔꯕꯅꯤ꯫ ꯀꯩꯗꯧꯕꯩ ꯂꯥꯛꯑꯣꯏ ꯀꯧꯗꯣꯏꯅꯣ? ꯄꯕ ꯂꯥꯛ ꯑꯃ ꯆꯠꯈ꯭ꯔꯗꯤ, ꯍꯧꯖꯤꯛ ꯄꯕ ꯂꯥꯛ ꯑꯃ ꯐ꯭ꯂꯥꯏꯠꯇ ꯄꯥꯏꯔꯒ ꯐꯠ ꯂꯥꯎ ꯆꯠꯈ꯭ꯔꯒꯗꯤ ꯍꯦꯛꯇ ꯌꯥꯔꯗ꯭ꯔꯕ? ꯑꯗꯨ ꯅꯠꯇꯦ꯫ ꯃꯉꯣꯟꯗ ꯃꯥꯒꯤ ꯄꯨꯛꯅꯤꯡꯗꯣ ꯂꯨꯞꯄ ꯀꯥꯟꯗ, ꯆꯪꯉꯀꯥꯟꯗ ꯂꯩꯕꯥꯛ ꯑꯁꯤ, ꯃꯅꯤꯄꯨꯔ ꯑꯁꯤ ꯏꯟꯗꯤꯌꯥꯒꯤ ꯁꯔꯨꯛ ꯑꯃꯅꯤ, ꯃꯅꯤꯄꯨꯔꯁꯦ ꯀꯟꯒꯗꯧꯕꯅꯤ, ꯃꯤꯌꯥꯝꯁꯦ ꯑꯩꯈꯣꯏ ꯁꯤꯇꯤꯖꯦꯟꯅꯤꯀꯣ ꯍꯥꯏꯕꯒꯤ ꯋꯥꯈꯜꯁꯦ ꯄ꯭ꯔꯥꯏꯝ ꯃꯤꯅꯤꯁꯇꯔꯗ ꯂꯥꯛꯍꯟꯅꯤꯡꯉꯦ ꯍꯥꯏꯕꯅꯤꯗ꯫ ꯑꯗꯨꯅ ꯁꯤꯒꯨꯝꯕ ꯃꯌꯥꯝꯁꯦ ꯇꯧꯅꯅꯕꯒꯤꯗꯃꯛꯇꯗꯤ ꯄ꯭ꯔꯥꯏꯝ ꯃꯤꯅꯤꯁꯇꯔꯗ ꯏꯟꯐ꯭ꯂꯨꯌꯦꯟꯁ ꯇꯧꯗꯣꯏꯁꯨ ꯃꯅꯤꯄꯨꯔꯗ ꯂꯩꯔꯤꯕ ꯁ꯭ꯇꯦꯠꯀꯤ BJP ꯑꯃꯗꯤ ꯁ꯭ꯇꯦꯠꯀꯤ ꯂꯦꯖꯤꯁꯂꯦꯇꯔ ꯃꯌꯥꯝ ꯑꯃ, ꯃꯔꯨꯑꯣꯏꯅ ꯔꯨꯂꯤꯡ ꯄꯥꯔꯇꯤꯒꯤꯁꯦ ꯑꯆꯧꯕ ꯔꯦꯁꯄꯣꯟꯁꯤꯕꯤꯂꯤꯇꯤꯅꯦꯕ꯫ ꯑꯩꯅ ꯄꯪꯂꯥꯎꯗ ꯂꯥꯎꯔꯒ, ꯑꯩꯈꯣꯏꯅ ꯄꯪꯂꯥꯎꯗ ꯄ꯭ꯔꯖꯥꯅ ꯂꯥꯎꯔꯒ ꯅꯠꯇꯦꯕ꯫ ꯃꯈꯣꯏꯅ ꯂꯥꯎꯔꯀꯥꯟꯗ ꯋꯦꯠ ꯂꯩꯒꯅꯤ ꯍꯥꯏꯕꯅꯤꯗ꯫ ꯑꯗꯨꯅ ꯃꯣꯏꯁꯦ ꯊꯕꯛ ꯇꯧꯗ꯭ꯔꯦꯅ ꯇꯧꯔꯦ, ꯃꯌꯥꯝ ꯌꯧ ꯂꯥꯡꯉꯦ ꯇꯧꯔꯦꯗꯅ, ꯑꯗꯨꯁꯨ ꯍꯦꯛꯇꯅꯦ ꯄꯣꯂꯤꯇꯤꯀꯦꯂꯥꯏꯁ ꯇꯧꯏ, ꯑꯗꯩ ꯄꯣꯂꯤꯇꯤꯀꯦꯜ ꯄꯥꯔꯇꯤꯅ ꯏꯟꯁꯤꯟꯕꯅꯤ, ꯑꯗꯨꯅꯦ ꯑꯗꯥꯅꯦ ꯍꯥꯏꯕꯁꯦ, ꯁꯤꯒꯨꯝꯕ ꯃꯌꯥꯝꯁꯦ BJP ꯃꯥꯏꯀꯩꯗꯒꯤ ꯂꯣꯏꯅ ꯇꯣꯛꯄꯤꯔꯣ꯫ ꯅꯈꯣꯏꯅ ꯒꯚꯔꯟꯃꯦꯟ ꯄꯥꯏꯕ ꯄꯣꯂꯤꯇꯤꯀꯦꯜ ꯄꯥꯔꯇꯤ ꯑꯃ ꯑꯣꯏꯅ ꯅꯈꯣꯏꯒꯤ ꯇꯧꯐꯝ ꯊꯣꯛꯄ ꯃꯊꯧꯗꯣ ꯐꯖꯅ ꯇꯧꯔꯀꯥꯟꯗ ꯃꯤꯌꯥꯝꯅ ꯅꯈꯣꯏꯗ ꯃꯦꯟꯗꯦꯠ ꯄꯤꯔꯛꯀꯅꯦꯕ꯫ ꯑꯗꯨꯒꯤ ꯃꯦꯟꯗꯦꯠꯇꯨ ꯂꯧꯅꯅꯕ, ꯐ꯭ꯔꯨꯠꯇꯨ ꯂꯧꯅꯅꯕ ꯍꯣꯠꯅꯖꯧ ꯍꯥꯏꯕꯅꯤꯗ꯫ ꯑꯣꯀꯦ ꯑꯣꯖꯥ, thank you so much.